ꯍꯣꯏ ꯃꯌꯥꯝ, ꯍꯧꯖꯤꯛ ꯐꯦꯕ꯭ꯔꯨꯋꯥꯔꯤꯒꯤ ꯇꯥꯡ 22, 2025, ꯅꯨꯡꯊꯤꯜꯒꯤ ꯄꯨꯡ 1 ꯇꯥꯁꯤꯜꯂꯛꯑꯦ꯫ ꯑꯩꯈꯣꯏ ꯃꯊꯪ ꯃꯊꯪ ꯑꯩꯈꯣꯏꯒꯤ ꯘꯔꯃꯨꯔꯥ ꯌꯧꯅ ꯆꯠꯆꯔꯨꯔꯒ ꯂꯂꯥꯔꯣꯝ ꯆꯠꯄ ꯂꯝꯕꯤꯗ ꯍꯥꯏꯋꯦꯗ ꯂꯥꯛꯆꯔꯦ ꯍꯥꯏꯔꯒ ꯑꯩꯈꯣꯏ ꯑꯃꯨꯛ ꯍꯥꯏꯋꯦꯗꯒꯤ ꯍꯥꯏꯖꯤꯟꯖꯔꯒ ꯑꯩꯅ ꯂꯦꯞꯆꯔꯤꯕ ꯃꯐꯝꯁꯤ ꯀꯇꯂꯤꯁꯔꯥ ꯀꯧꯏ꯫ ꯀꯇꯂꯤꯁꯔꯥꯁꯤ ꯇꯥꯎꯟꯅꯤ꯫ ꯑꯗꯣ ꯍꯧꯖꯤꯛꯇꯤ ꯌꯥꯝ ꯆꯥꯎꯔꯝꯃꯦ꯫ ꯑꯗꯣ ꯁꯤꯒꯤ ꯂꯝꯕꯤ, ꯑꯩꯒꯤ ꯇꯨꯡꯗ ꯆꯠꯈ꯭ꯔꯤꯕ ꯂꯝꯕꯤꯁꯤ ꯑꯩꯈꯣꯏꯒꯤ ꯁꯤꯜꯆꯔꯗꯒꯤ ꯘꯔꯃꯨꯔꯥ ꯆꯠꯄ ꯂꯝꯕꯤ ꯑꯣꯏꯔꯝꯕꯅꯤ꯫ ꯍꯥꯏꯋꯦ ꯍꯧꯖꯤꯛꯇꯤ ꯑꯩꯈꯣꯏꯅ ꯌꯥꯝ ꯅꯥꯜꯂꯤ, ꯉꯁꯥꯏ ꯌꯥꯝꯅ ꯃꯅꯤꯄꯨꯔꯅ ꯏꯀꯥꯏꯅꯤꯡꯉꯥꯏꯅꯤ ꯀꯥꯏꯅ ꯍꯥꯏꯖꯕ ꯂꯝꯕꯤꯗꯨ ꯂꯩꯇ꯭ꯔꯤꯉꯩꯗꯗꯤ ꯃꯁꯤꯒꯤ ꯂꯝꯕꯤꯁꯤ ꯐꯥꯎꯔꯒ ꯆꯠꯂꯤꯕꯅꯤ꯫ ꯑꯩꯈꯣꯏꯒꯤ ꯑꯗꯨꯒꯨꯝꯕ ꯍꯥꯏꯋꯦꯗꯒꯤ ꯃꯐꯝꯁꯤ ꯈꯔ ꯍꯥꯏꯖꯤꯜꯂꯛꯑꯦ꯫ ꯑꯗꯨꯒ ꯃꯁꯤꯗꯩꯁꯤꯗ ꯑꯩꯈꯣꯏ ꯍꯣꯇꯦꯜ ꯈꯤꯇꯪ ꯋꯥꯌꯣꯡ ꯆꯥꯒꯗꯕ ꯌꯦꯡꯉꯒ ꯆꯥꯛ ꯆꯥꯊꯣꯛꯁꯦꯅ ꯑꯩꯈꯣꯏ ꯀꯨꯝꯊꯖꯕꯅꯤ꯫ ꯑꯗꯨꯒ ꯆꯥꯛ ꯆꯥꯕ ꯂꯣꯏꯔꯒ ꯀꯇꯂꯤꯁꯔꯥꯃꯛꯁꯤꯗꯩꯁꯤꯗ ꯃꯩꯇꯩ ꯌꯨꯝ ꯈꯔ, ꯌꯨꯝ ꯇꯥꯕ ꯃꯩꯇꯩ ꯃꯐꯝ ꯑꯃ ꯑꯅꯤ ꯂꯩ, ꯃꯗꯨ ꯆꯪꯖꯒꯦ꯫ ꯑꯗꯨꯒ ꯂꯥꯛꯑꯕꯅꯤꯅ ꯑꯩꯈꯣꯏ ꯀꯇꯂꯤꯁꯔꯥꯒꯤ ꯇꯥꯎꯟꯁꯤꯁꯨ ꯌꯥꯝ ꯆꯥꯎꯔꯦ꯫ ꯑꯩꯈꯣꯏꯁꯤ ꯌꯥꯝ ꯐꯖꯅ ꯀꯤꯂꯣꯃꯤꯇꯔ 1ꯔꯣꯝ ꯇꯥꯎꯟꯒꯤ ꯑꯦꯔꯤꯌꯥ ꯑꯩꯈꯣꯏꯒꯤ ꯊꯧꯖꯤꯟꯖꯔꯛꯑꯕꯅꯤ꯫ ꯃꯁꯤꯅꯤ ꯀꯇꯂꯤꯁꯔꯥ꯫ ꯀꯇꯂꯤꯁꯔꯥꯒꯤ ꯇꯥꯎꯟꯅꯤ, ꯌꯥꯝ ꯆꯥꯎꯅ ꯂꯩꯈ꯭ꯔꯦ꯫ ꯁꯤꯁꯨ ꯌꯥꯝ ꯅꯨꯡꯁꯤꯕ ꯃꯇꯝ ꯑꯃꯗꯗꯤ ꯍꯥꯏꯔꯤꯁꯤꯅꯦ, ꯑꯩꯈꯣꯏꯒꯤ ꯅꯨꯡꯗꯥꯡꯋꯥꯏꯔꯝꯗ꯫ ꯑꯧ, ꯂꯥꯛꯑꯒꯦ, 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 ꯂꯥꯛꯑꯒꯦ꯫ ꯑꯩꯈꯣꯏꯒꯤ ꯀꯩꯊꯦꯜꯁꯤꯡꯁꯤꯗ ꯑꯁꯥꯝꯒꯤ ꯑꯩꯈꯣꯏꯒꯤ ꯃꯐꯝ ꯃꯥꯏꯀꯩ ꯃꯥꯏꯀꯩꯗ ꯀꯩꯊꯦꯜ ꯑꯃꯕꯨ ꯂꯩꯔꯕꯗꯤ ꯃꯩꯇꯩ ꯅꯨꯄꯤ ꯏꯃꯥ ꯏꯕꯦꯜꯁꯤꯡ ꯈꯔ ꯑꯗꯨꯝ ꯑꯩꯈꯣꯏꯒꯤ ꯏꯅꯛ ꯅꯛꯅ ꯍꯥꯏꯔꯕꯗ ꯏꯝꯐꯥꯜ ꯁꯤꯜꯆꯔ ꯂꯝꯕꯤꯒꯤ ꯑꯩꯈꯣꯏ ꯕꯥꯁꯀꯥꯟꯗꯤꯗꯒꯁꯦ, ꯍꯧꯖꯤꯛꯁꯨ ꯕꯥꯁꯀꯥꯟꯗꯤꯗꯗꯤ ꯑꯗꯨꯝ ꯍꯧꯖꯤꯛꯅ ꯑꯩꯈꯣꯏꯒꯤ ꯄꯣꯗꯣ ꯅꯨꯡꯗꯣꯟ ꯊꯥꯟꯗ꯭ꯔꯦ ꯍꯥꯏꯕꯒꯤ ꯋꯥꯅꯤ꯫ ꯑꯗꯨꯃꯥꯏꯅ ꯇꯧꯅ ꯃꯁꯤ ꯀꯇꯂꯤꯁꯔꯥ ꯇꯥꯎꯟꯅꯤ꯫ ꯌꯥꯝ ꯆꯥꯎꯔꯦ, ꯌꯥꯝ ꯆꯥꯎꯈꯠꯂꯝꯃꯦ ꯍꯥꯏꯇꯥꯔꯦ꯫ ꯑꯩꯅ ꯈꯪꯖꯔꯛꯄ, ꯑꯩ ꯉꯁꯥꯏꯁꯨ ꯍꯥꯏꯖꯈ꯭ꯔꯦ, 81, 82ꯒꯤ ꯃꯇꯝꯗꯗꯤ ꯂꯝꯕꯤ ꯑꯁꯤ ꯌꯥꯝ ꯑꯩꯈꯣꯏꯒꯤ ꯑꯗꯨꯝ ꯆꯠꯊꯣꯛ ꯆꯠꯁꯤꯟ ꯇꯧꯖꯔꯛꯈꯤꯕ ꯂꯝꯕꯤꯅꯤ꯫ ꯌꯥꯝ ꯐꯖꯅ ꯂꯩꯔꯦ꯫ ꯑꯩꯈꯣꯏ ꯍꯧꯖꯤꯛ ꯃꯐꯝꯁꯤꯗ ꯆꯥꯛ ꯏꯁꯤꯡ ꯆꯥꯊꯣꯛꯆꯔꯦ ꯍꯥꯏꯔꯒ ꯑꯩꯈꯣꯏ ꯌꯥꯝ ꯆꯥꯎꯅ ꯃꯨꯔꯇꯤꯒ ꯌꯥꯝ ꯐꯖꯅ, ꯃꯣꯏꯒꯤ ꯁ꯭ꯀ꯭ꯋꯥꯔꯗ, ꯇꯥꯎꯟ ꯑꯃꯕꯨ ꯂꯩꯔꯗꯤ ꯑꯁꯥꯝꯒꯤ, ꯕꯦꯡꯒꯣꯜꯒꯤ ꯑꯩꯈꯣꯏꯒꯤ ꯃꯨꯔꯇꯤ ꯑꯆꯧꯕ ꯑꯃ ꯈꯤꯟꯕꯁꯤ ꯌꯥꯝ ꯇꯧꯏ꯫ ꯃꯁꯤ ꯅꯨꯡꯕꯨ ꯅꯨꯡꯁꯤꯔꯛꯑꯦ꯫ ꯁꯤꯜꯆꯔꯗꯒꯤ ꯃꯇꯝꯗꯨꯗ ꯑꯩꯈꯣꯏꯒꯤ ꯘꯔꯃꯨꯔꯥ ꯆꯠꯅꯅꯕ ꯕꯁꯀ ꯇꯣꯡꯈꯤꯕ ꯃꯇꯝꯗꯨ ꯄꯨꯡꯁꯨ 6ꯀꯨꯝꯕ ꯆꯪꯉꯤ꯫ ꯍꯧꯖꯤꯛꯇꯗꯤ ꯄꯨꯡ 1.5, 2ꯒ ꯆꯪꯉꯝꯒꯗ꯭ꯔꯥ? ꯈꯥꯝ ꯈꯥꯝꯗꯅ ꯆꯠꯂꯁꯨ ꯂꯧꯕꯨꯛ ꯂꯝꯍꯥꯡ ꯐꯥꯎꯔ ꯐꯥꯎꯔ ꯆꯠꯄꯅꯦ꯫ ꯍꯧꯖꯤꯛꯇꯤ ꯂꯧꯕꯨꯛ ꯂꯝꯍꯥꯡ ꯃꯆꯦꯠ ꯑꯃꯠꯇꯕꯨ ꯂꯩꯇꯔꯦ꯫ ꯃꯁꯤꯅꯤ ꯀꯥꯇꯂꯤꯆꯔꯥ, ꯍꯩꯂꯥꯀꯥꯟꯗꯤ ꯗꯤꯁꯇ꯭ꯔꯤꯛ ꯃꯅꯨꯡꯒꯤ ꯀꯥꯇꯂꯤꯆꯔꯥ ꯇꯥꯎꯟ꯫ ꯍꯧꯖꯤꯛꯀꯤ ꯑꯩꯈꯣꯏꯅ ꯂꯩꯖꯔꯝꯕ ꯃꯐꯝꯗꯣ, ꯑꯩꯈꯣꯏ ꯆꯥꯛ ꯆꯥꯐꯝꯗꯣ ꯈꯤꯇꯪ ꯅꯥꯇꯩ ꯆꯥꯗ꯭ꯔꯦ, ꯑꯗꯨꯅ ꯑꯩꯈꯣꯏ ꯊꯣꯛꯆꯔꯦ꯫ ꯑꯩꯈꯣꯏ ꯐꯖꯅ ꯃꯨꯔꯇꯤꯒ ꯂꯩ꯫ ꯀꯥꯇꯂꯤꯆꯔꯥ ꯇꯥꯎꯟꯅꯤ꯫ ꯌꯥꯝ ꯐꯖꯅ ꯁꯤꯁꯨ ꯑꯆꯧꯕ ꯇꯥꯎꯟ ꯑꯣꯏꯔꯤꯅꯤ ꯁꯤꯁꯨ꯫ ꯂꯂꯥꯗꯩꯗꯤ ꯈꯤꯇꯪ ꯄꯤꯛꯄ꯫ ꯑꯩꯈꯣꯏ ꯃꯐꯝ ꯙꯥꯕꯥ ꯑꯃ ꯂꯩꯌꯦ, ꯙꯥꯕꯥ ꯑꯃ ꯑꯗꯨꯗ ꯆꯠꯆꯔꯒ, ꯔꯤꯡꯀꯨ ꯙꯥꯕꯥ ꯍꯥꯏꯅ ꯑꯃ ꯂꯩꯌꯦ, ꯑꯗꯨꯗ ꯆꯠꯆꯔꯒ ꯑꯩꯈꯣꯏ ꯃꯐꯝ ꯃꯅꯥꯛꯁꯤꯗ ꯀꯥꯇꯂꯤꯆꯔꯥꯗ ꯂꯩꯔꯤꯕ ꯃꯩꯇꯩꯁꯤꯡꯒꯤ ꯃꯅꯥꯛꯇ ꯑꯩꯈꯣꯏ ꯆꯠꯆꯒꯦ꯫ ꯆꯥꯎꯔꯦ, ꯑꯩꯈꯣꯏꯅ ꯈꯪꯖꯔꯛꯄ ꯃꯇꯝꯗꯗꯤ ꯗꯨꯀꯥꯟ 5, 10ꯒꯤ ꯀꯥꯇꯂꯤꯆꯔꯥ ꯅꯨꯡꯕꯨ ꯅꯨꯡꯁꯤ ꯃꯩꯇꯩꯒ ꯂꯩꯔꯝꯗꯅ ꯇꯧꯔꯝꯗꯅ, "ꯑꯦ, ꯁꯤꯒꯤꯅꯤꯅꯦ" ꯒꯥꯏꯗꯨꯗ ꯃꯇꯝꯗꯨꯗ ꯁꯨꯃꯥꯏꯅ ꯃꯣꯏꯒꯤ ꯃꯔꯝꯗ ꯑꯃꯨꯛ ꯂꯥꯛꯀꯅꯤ ꯈꯣꯠꯀꯅꯤ ꯒꯥꯏꯗꯨ ꯍꯧꯖꯤꯛꯇ ꯅꯤꯡꯁꯤꯡꯉꯨꯔꯒ ꯅꯨꯡꯕꯨ ꯅꯨꯡꯁꯤꯔꯛꯏ ꯄꯨꯛꯅꯤꯡꯕꯨ꯫ ꯔꯤꯡꯀꯨ ꯙꯥꯕꯥ ꯆꯠꯅꯅꯕ ꯀꯥꯇꯂꯤꯆꯔꯥ ꯕꯖꯥꯔꯗꯒꯤ ꯊꯣꯛꯂꯛꯄꯁꯤꯗꯤ ꯁꯕꯋꯦ ꯑꯃꯗ ꯆꯪꯉꯤꯅꯦ꯫ ꯀꯔꯤ ꯔꯦꯜꯒꯤꯔꯣ ꯁꯦ ꯃꯊꯛꯇ? ꯑꯣꯚꯔ ꯕ꯭ꯔꯤꯖꯔꯣ? ꯑꯦ, ꯁꯤ ꯁꯕꯋꯦ ꯍꯥꯏꯁꯤꯅꯤꯅꯦ, ꯑꯟꯗꯔꯒ꯭ꯔꯥꯎꯟ ꯍꯥꯏꯕ, ꯑꯟꯗꯔꯒ꯭ꯔꯥꯎꯟ ꯃꯥꯅꯦ ꯁꯕꯋꯦ꯫ ꯁꯕꯋꯦ ꯑꯃꯨꯛꯀ ꯇꯧꯔꯒ ꯇꯧꯋꯦ꯫ ꯌꯥꯝ ꯐꯖꯅ ꯌꯦꯡꯕꯤꯌꯨ, ꯃꯊꯛꯇ ꯀꯩꯅꯣ ꯂꯩ, ꯖꯤꯡꯒꯅꯒ ꯀꯨꯞꯄꯗ ꯇꯧꯔꯒ ꯁꯨꯃꯥꯏꯅ ꯇꯧꯅ ꯊꯣꯛꯂꯛꯏꯅꯦ꯫ ꯑꯣ, ꯑꯩꯈꯣꯏ ꯍꯧꯖꯤꯛ ꯉꯁꯥꯏ ꯘꯔꯃꯨꯔꯥꯔꯣꯝꯗꯒꯤ ꯍꯜꯂꯛꯄ ꯍꯥꯏꯋꯦꯗꯨꯗ ꯑꯃꯨꯛ ꯊꯣꯛꯆꯔꯛꯑꯦ ꯑꯩꯈꯣꯏꯅ꯫ ꯁꯤ ꯂꯝꯕꯤꯁꯤꯗꯩꯁꯤꯗ ꯃꯇꯝ ꯑꯃ ꯑꯩꯈꯣꯏꯅ ꯘꯔꯃꯨꯔꯥ ꯆꯠꯄꯒꯤ ꯁꯤꯜꯆꯔꯗꯒꯤ ꯕꯁ ꯇꯣꯡꯉꯝꯕꯁꯤꯁꯨ ꯑꯉꯛꯄ, ꯅꯨꯡꯁꯤꯕ ꯑꯃꯅꯤ ꯅꯤꯡꯁꯤꯡꯉꯨꯔꯒ꯫ ꯍꯥꯏꯋꯦꯔ ꯁꯦ? ꯔꯤꯡꯒꯨꯅꯤ ꯍꯥꯏꯋꯦ꯫ ꯑꯣ, ꯍꯥꯏꯋꯦ ꯐꯪꯉꯦ꯫ ꯃꯇꯦꯛ ꯈꯤꯇꯅꯤ꯫ ꯀꯤꯂꯣꯃꯤꯇꯔ ꯃꯈꯥꯏꯃꯨꯛꯇꯪ ꯆꯪꯁꯤꯜꯂ ꯂꯩꯕꯅꯤ꯫ ꯑꯩꯈꯣꯏ ꯆꯥꯛ ꯆꯥꯕꯗꯨ ꯔꯤꯡꯀꯨ ꯗꯕꯥ ꯍꯥꯏꯕ ꯑꯃ ꯂꯩ ꯍꯥꯏꯌꯦ, ꯑꯗꯩꯗ ꯆꯥꯕꯅ ꯌꯥꯝꯅ ꯀꯩꯅꯣꯅꯤ, ꯍꯥꯏꯋꯦꯅꯤꯅ ꯅꯌꯥꯖꯨꯠ, ꯀꯩꯅꯣ, ꯃꯌꯥꯏ ꯀꯔꯤꯅꯣ? ꯃꯌꯥꯏ ꯌꯣꯠꯇꯤ ꯍꯣꯇꯦꯜ ꯑꯍꯣꯝ ꯌꯥꯒꯤ꯫ ꯑꯣ꯫ ꯑꯣ꯫ ꯃꯌꯥꯏ ꯖꯣꯇꯤ ꯇꯟꯗꯨꯔꯤ ꯔꯦꯁꯇꯨꯔꯦꯟ ꯀꯥꯏꯅ꯫ ꯈꯪꯗꯦ꯫ ꯏꯅꯥꯎ ꯅꯤꯔꯃꯣꯜꯅ ꯇꯧꯕꯤꯔꯤꯁꯤ꯫ ꯑꯃꯨꯛ ꯍꯜꯂꯛꯑꯦ ꯑꯩꯈꯣꯏ꯫ ꯒꯥꯔꯨꯃꯨꯔꯥꯔꯣꯝꯗ ꯑꯃꯨꯛ ꯍꯜꯂꯛꯑꯦ꯫ ꯀꯩꯅꯣꯗ ꯈꯤꯇꯪ ꯀꯥꯈꯠꯂꯒ ꯍꯧꯖꯤꯛꯀꯤ ꯗꯕꯥꯗꯨ ꯂꯩ꯫ ꯗꯕꯥꯗꯨꯗ ꯆꯥꯕꯅ ꯐꯒꯅꯤ ꯍꯥꯏꯗꯅ ꯄꯨꯔꯛꯏ, ꯄꯨꯕꯤꯔꯛꯏ꯫ ꯀꯇꯂꯤꯁꯔꯥ ꯁ꯭ꯋꯥꯏꯒꯤ ꯍꯥꯏꯋꯦ ꯀꯩꯅꯣꯁꯤꯗꯤ, ꯍꯥꯏꯋꯦꯒꯤ ꯃꯄꯥꯟꯁꯤꯗꯤ ꯗꯕꯥ ꯑꯅꯥꯜꯂ ꯅꯥꯜꯂꯕ꯫ ꯑꯩꯈꯣꯏ ꯂꯥꯛꯆꯔꯤꯁꯤꯅ ꯀꯔꯤ, ꯔꯤꯡꯀꯨ ꯑꯣꯏꯅ ꯑꯃ, ꯔꯤꯡꯀꯨ ꯍꯥꯏꯕ ꯑꯃꯗ ꯆꯠꯂꯣ ꯍꯥꯏꯗꯅ ꯔꯤꯡꯀꯨꯗꯨ ꯆꯠꯆꯔꯨꯕꯅꯦ꯫ ꯑꯗꯣ ꯃꯣꯏ ꯀꯔꯤ ꯇꯧꯕꯅꯣ, ꯊꯣꯡ ꯂꯣꯜꯂꯝꯃꯦ꯫ ꯁꯤꯗ ꯒꯧꯔꯤ ꯇꯟꯗꯨꯔꯤ ꯗꯕꯥ ꯍꯥꯏꯅ ꯑꯃ ꯂꯩꯔꯤ꯫ ꯃꯁꯤꯗꯩꯁꯤꯗ ꯑꯩꯈꯣꯏ ꯆꯥꯛ ꯆꯥꯖꯔꯦꯒ ꯀꯇꯂꯤꯁꯔꯥ, ꯀꯇꯂꯤꯁꯔꯥ ꯍꯦꯛ ꯇꯥꯎꯟ ꯃꯅꯨꯡꯗꯁꯨ ꯃꯩꯇꯩ ꯌꯨꯝ ꯑꯣꯖꯥꯁꯤꯡ ꯂꯩꯕꯅꯤ꯫ ꯑꯩꯈꯣꯏꯒꯤ ꯃꯅꯤꯄꯨꯔꯤ, ꯑꯁꯥꯝ ꯃꯅꯤꯄꯨꯔꯤ ꯁꯥꯍꯤꯇ꯭ꯌ ꯄꯔꯤꯁꯠꯀꯤ ꯑꯣꯖꯥꯁꯤꯡꯒ ꯁꯝꯅꯕ꯫ ꯑꯗꯣ ꯃꯣꯏ ꯌꯨꯝ ꯑꯍꯨꯝ ꯃꯔꯤ ꯂꯩꯕꯅꯤ, ꯃꯗꯨ ꯆꯪꯖꯔꯝꯃꯣꯏꯒꯦ꯫ ꯀꯔꯤꯕ ꯁꯤꯒꯤ ꯃꯩꯇꯩ ꯈꯨꯟꯗꯨ ꯀꯔꯤꯑꯕ ꯀꯩꯅꯣ, ꯅꯤꯔꯃꯣ? ꯕꯟꯙꯥꯕꯤꯔ ꯍꯥꯏꯕ ꯃꯐꯝ꯫ ꯁꯤ ꯕꯟꯙꯥꯕꯤꯜ꯫ ꯕꯟꯙꯥꯕꯤꯜ ꯍꯥꯏꯕꯗꯨ ꯑꯩꯈꯣꯏ ꯆꯪꯖꯒꯦ꯫ ꯁꯤꯗꯒꯤ ꯆꯥꯛ ꯏꯁꯤꯡ ꯆꯥꯔꯦꯔꯒ ꯕꯟꯙꯥꯕꯤꯜꯗ ꯂꯩꯔꯤꯕ ꯃꯩꯇꯩꯁꯤꯡꯗꯨ ꯈ꯭ꯋꯥꯏꯒꯤ ꯃꯐꯝꯗ ꯁꯛꯇꯥꯛꯆꯔꯒ ꯉꯁꯤꯒꯤ ꯁꯣꯝꯒꯤ ꯃꯥꯏꯀꯩꯗ ꯑꯇꯩꯁꯨ ꯂꯩꯔꯤ꯫ ꯑꯩꯈꯣꯏꯅ ꯃꯃꯤꯡ ꯍꯦꯛꯇ ꯍꯥꯏꯕꯗ ꯅꯤꯡꯁꯤꯡꯖꯕ ꯍꯪꯗ꯭ꯔꯒꯗꯤ ꯑꯗꯨꯒꯨꯝꯕ ꯃꯌꯥꯝ ꯑꯃ ꯂꯩꯔꯤ꯫ ꯃꯗꯨꯅ ꯃꯇꯨꯡꯒꯤ ꯈꯨꯗꯣꯡꯆꯥꯕꯗ ꯑꯃꯨꯛ ꯊꯝꯖꯅꯕ ꯍꯣꯠꯅꯖꯒꯦ꯫ ꯒꯧꯔꯤ ꯇꯟꯗꯨꯔꯤ ꯙꯥꯕꯥ, ꯂꯚ ꯑꯦꯠ ꯐꯥꯔꯁ ꯕꯥꯏꯠ ꯍꯥꯏꯅ ꯇꯧꯔꯒ ꯀꯥꯠꯂꯤꯆꯔꯥ ꯕꯒꯥꯟ ꯕꯥꯏꯄꯥꯁ ꯃꯤꯖꯣꯔꯥꯝ ꯔꯣꯗ ꯍꯥꯏꯗꯅ ꯇꯧꯔꯤ꯫ ꯃꯁꯤꯒꯤ ꯔꯦꯁꯇꯨꯔꯦꯟꯁꯤ, ꯙꯥꯕꯥꯁꯤ ꯌꯥꯝ ꯅꯥꯜꯂꯤ, ꯃꯤꯁꯨ ꯀꯁꯇꯃꯔꯁꯨ ꯌꯥꯝ ꯂꯥꯛꯄ ꯃꯥꯜꯂꯤ꯫ ꯅꯍꯥꯔꯣꯜꯁꯤꯡ ꯀꯔꯤꯁꯤꯡ ꯃꯌꯥꯝ ꯑꯃ ꯀꯩꯅꯣ ꯇꯧꯔꯝꯃꯤ, ꯂꯩꯔꯝꯃꯤ꯫ ꯑꯗꯣ ꯑꯩꯈꯣꯏꯁꯨ ꯁꯤꯗꯩꯁꯤꯗ ꯑꯩꯈꯣꯏ ꯈꯤꯇꯪ ꯆꯐꯝ ꯑꯣꯏꯅꯅꯕ ꯀꯔꯤ ꯀꯔꯤ ꯈꯔ ꯆꯥꯖꯔꯦ꯫ ꯑꯗꯣ ꯃꯁꯤꯒꯤ ꯔꯦꯁꯇꯨꯔꯦꯟ ꯁꯤꯗꯩꯁꯤꯗ ꯑꯩꯅ ꯌꯥꯝ ꯅꯨꯡꯉꯥꯏꯖꯔꯤꯁꯦ ꯑꯝꯇꯪꯒ ꯑꯩ ꯎꯠꯆꯒꯦ꯫ ꯊꯦꯠꯂꯤꯕ ꯒꯧꯔꯤ ꯇꯟꯗꯨꯔꯤ ꯙꯥꯕꯥꯒꯤ ꯀꯩꯅꯣꯁꯤꯗꯩꯁꯤꯗ ꯌꯥꯝ ꯐꯖꯕ ꯒꯥꯔꯤ ꯑꯃꯅꯗꯤ ꯈꯟꯖꯤꯜꯂꯦ, ꯑꯗꯨꯕꯨ ꯑꯩ ꯎꯠꯆꯒꯦ꯫ ꯁꯣꯝꯗꯅ ꯃꯁꯤ ꯃꯤꯖꯣ ꯃꯥꯔꯁꯤꯡꯒꯤ ꯖꯒꯣꯏꯅꯤ, ꯀꯔꯝꯕꯅꯣ? ꯃꯥꯔꯒꯨꯝꯕ ꯑꯣꯏꯔꯝꯗꯧ ꯃꯥꯜꯂꯤ, ꯃꯥꯔꯁꯤ ꯌꯥꯝ ꯂꯩꯕꯅꯤ꯫ ꯃꯁꯤꯃ ꯑꯩ ꯈꯪꯖꯗ꯭ꯔꯦ, ꯑꯁꯥꯝꯒꯤ ꯀꯔꯝꯕ ꯑꯣꯏꯗꯣꯏꯅꯣ? ꯑꯩꯈꯣꯏ ꯂꯥꯛꯃꯤꯟꯅꯖꯔꯤꯕ ꯑꯩꯈꯣꯏ ꯅꯤꯔꯃꯣꯜꯗ ꯍꯪꯕꯗꯁꯨ ꯈꯪꯗ꯭ꯔꯦ꯫ ꯁꯤꯁꯨ ꯑꯁꯥꯝꯒꯤꯅꯤ꯫ ꯑꯗꯨꯒ ꯅꯥꯀꯟꯁꯤꯗ ꯃꯩꯇꯩ ꯅꯨꯄꯤ ꯃꯆꯥꯁꯤꯡꯒꯤ ꯇꯧꯔꯒ ꯊꯦꯠꯄꯁꯤꯗ ꯌꯥꯝꯅ ꯅꯨꯡꯉꯥꯏꯖꯕꯅꯤ꯫ ꯑꯗꯣ ꯁꯤꯅꯤ꯫ ꯑꯗꯩꯗ ꯁꯤꯒꯤ ꯀꯩꯅꯣꯁꯤꯗꯩꯁꯤꯗ ꯒꯧꯔꯤ ꯇꯟꯗꯨꯔꯤ ꯙꯥꯕꯥ ꯀꯠꯂꯤꯆꯔꯥꯗ ꯂꯩꯖꯔꯤꯉꯩꯁꯤꯗꯩꯁꯤꯗ ꯑꯩꯒꯤ ꯏꯅꯥꯎ ꯅꯤꯔꯃꯣꯜꯗ ꯍꯥꯏꯌꯣ ꯍꯥꯏꯕ ꯌꯥꯗ꯭ꯔꯦ, ꯃꯥꯅ ꯐꯖꯅ ꯇꯥꯛꯄꯤꯕꯅꯤ꯫ ꯁꯣꯝꯗ ꯀꯥꯠꯂꯤꯆꯔꯥ, ꯄꯂꯥꯏꯆꯔꯥ, ꯑꯗꯨ ꯆꯔꯥ, ꯑꯗꯥ ꯆꯔꯥ ꯍꯥꯏꯅ ꯂꯩꯔꯤꯁꯦ, ꯆꯔꯥ ꯍꯥꯏꯁꯦ ꯀꯔꯤ ꯍꯥꯏꯅꯣ ꯍꯥꯏꯅ ꯍꯪꯕꯗ ꯑꯩꯈꯣꯏꯒꯤ ꯃꯣꯏꯅꯗꯤ ꯈꯣꯡꯕꯥꯟ ꯃꯆꯥ, ꯇꯨꯔꯦꯟ ꯑꯆꯧꯕ ꯑꯃꯒꯤ ꯇ꯭ꯔꯤꯕꯨꯇꯔꯤꯁꯤꯡ, ꯑꯩꯈꯣꯏꯒꯤꯗꯤ ꯇꯨꯔꯦꯟ ꯃꯆꯥ ꯑꯣꯏꯕꯅꯤꯅ ꯀꯣꯡꯕ ꯇꯨꯔꯦꯟ, ꯑꯗꯨ ꯇꯨꯔꯦꯟ ꯍꯥꯏꯅ ꯂꯩꯔꯤꯕ ꯃꯌꯥꯝꯗꯨ ꯑꯩꯈꯣꯏꯒꯤꯗꯤ ꯏꯝꯐꯥꯜ ꯇꯨꯔꯦꯜꯗ ꯇꯥꯕ, ꯀꯩꯅꯣꯗ ꯑꯩꯈꯣꯏꯒꯤ ꯏꯔꯤꯜꯗ ꯇꯥꯕ, ꯑꯗꯨꯗ ꯇꯥꯕ ꯇꯧꯕ ꯑꯗꯨꯒꯨꯝꯕ ꯇꯨꯔꯦꯟꯁꯤꯡꯗꯨꯅꯤ꯫ ꯑꯗꯨꯅ ꯄꯂꯥꯏꯆꯔꯥ, ꯀꯠꯂꯤꯆꯔꯥ ꯍꯥꯏꯕꯅꯆꯤꯡꯕ ꯆꯔꯥ ꯄꯟꯕ ꯃꯌꯥꯝ ꯑꯃ ꯂꯩ꯫ ꯑꯗꯣ ꯆꯔꯥ ꯍꯥꯏꯕꯁꯤ ꯏꯁꯤꯡ ꯈꯣꯡꯂꯝ, ꯑꯩꯈꯣꯏ ꯃꯅꯤꯄꯨꯔꯗꯅ ꯇꯨꯔꯦꯟꯒꯨꯝꯕ, ꯑꯩꯈꯣꯏꯒꯤ ꯀꯣꯡꯕ ꯇꯨꯔꯦꯜꯒꯨꯝꯕ ꯑꯣꯏꯕ, ꯅꯝꯕꯣꯜ ꯇꯨꯔꯦꯜꯒꯨꯝꯕ ꯑꯣꯏꯕ ꯑꯗꯨꯒꯨꯝꯕ ꯇꯨꯔꯦꯜ ꯃꯆꯥꯁꯤꯡꯅꯤ꯫ ꯃꯁꯤꯅ ꯃꯃꯥꯡꯗ ꯀꯠꯂꯤꯆꯔꯥꯒꯤ ꯑꯣꯏꯅꯗꯤ ꯀꯠꯂꯤꯆꯔꯥ ꯍꯥꯏꯅ ꯈꯪꯅꯔꯤꯕ ꯃꯐꯝꯒꯤꯗ ꯆꯦꯜꯂꯤꯕ ꯆꯔꯥꯁꯤ, ꯈꯣꯡꯂꯝꯁꯤ ꯑꯩꯈꯣꯏꯒꯤ ꯀꯊꯥꯈꯜ, ꯑꯩꯈꯣꯏꯒꯤ ꯙꯥꯂꯦꯁꯣꯔꯤ ꯍꯥꯏꯔꯤꯕ ꯇꯨꯔꯦꯟꯁꯤꯗ ꯇꯥꯒꯗꯧꯅꯤ꯫ ꯃꯁꯤꯃꯇꯪꯒ ꯑꯩ ꯈ꯭ꯋꯥꯏꯒꯤ ꯃꯐꯝꯗ ꯈꯪꯍꯟꯖꯒꯦ꯫ ꯑꯗꯨꯒ ꯑꯩꯈꯣꯏ ꯍꯧꯖꯤꯛ ꯕꯟꯗꯕꯤꯜ, ꯍꯥꯏꯗꯤ ꯊꯤꯡꯒꯠꯄ, ꯏꯁꯤꯡ ꯊꯤꯡꯒꯠꯄ ꯍꯥꯏꯕꯅꯤ, ꯕꯤꯜ ꯑꯁꯤ ꯄꯥꯠ ꯍꯥꯏꯕꯅꯤ, ꯊꯤꯡꯒꯠꯄ ꯄꯥꯠ ꯍꯥꯏꯔꯤꯕ ꯃꯐꯝꯁꯤꯗ ꯇꯥꯔꯤꯕ ꯃꯩꯇꯩꯁꯤꯡꯒꯤ ꯃꯅꯥꯛꯇ ꯆꯠꯆꯒꯦ꯫ ꯀꯥꯠꯂꯤꯆꯔꯥꯒꯤꯗꯤ ꯑꯩ ꯆꯪꯖꯔꯝꯃꯔꯣꯏꯒꯦ, ꯃꯣꯏ ꯌꯨꯝ ꯑꯅꯤ ꯑꯍꯨꯝꯈꯛ ꯕꯖꯥꯔ ꯃꯅꯨꯡꯗ ꯇꯣꯈꯥꯏ ꯇꯣꯈꯥꯏꯅ ꯂꯩꯕꯅꯤ, ꯑꯗꯨ ꯑꯣꯏꯇꯥꯔꯁꯨ ꯌꯥꯝ ꯂꯤꯡꯅ ꯄꯩꯁꯥ ꯄꯥꯏꯅ ꯂꯩꯕꯅꯤ꯫ ꯑꯗꯨꯒ ꯖꯥꯔꯤꯕꯣꯟ ꯁꯥꯏꯠꯀꯤ ꯍꯩꯂꯥꯀꯥꯟꯗꯤ ꯗꯤꯁꯇ꯭ꯔꯤꯛꯀꯤ ꯃꯅꯤꯄꯨꯔꯤꯒꯤ ꯀꯂꯥ ꯀ꯭ꯔꯤꯁꯇꯤ ꯀꯦꯟꯗ꯭ꯔ, ꯑꯩꯈꯣꯏꯒꯤ ꯁꯥꯏꯠꯇꯕꯨ ꯑꯣꯏꯔꯁꯨ ꯑꯃꯕꯨ ꯑꯣꯏꯔꯁꯨꯗ ꯌꯥꯝꯅ ꯑꯦꯛꯇꯤꯚ ꯑꯣꯏꯕ, ꯌꯥꯝꯅ ꯄꯥꯔꯇꯤꯁꯤꯄꯦꯁꯟ ꯆꯞ ꯆꯥꯅ ꯄꯤꯕꯤꯕ ꯑꯣꯖꯥꯁꯤꯡ ꯉꯥꯛꯇꯅꯤ꯫ ꯑꯗꯣ ꯑꯩꯈꯣꯏ ꯍꯧꯖꯤꯛ ꯕꯟꯗꯕꯤꯜꯒꯤ ꯃꯩꯇꯩ ꯆꯠꯆꯒꯦ꯫ ꯁꯤꯗ ꯈꯤꯇꯪ ꯆꯠꯂꯒ ꯀꯇꯂꯤꯆꯔꯥꯒꯤ ꯃꯅꯨꯡꯗ, ꯑꯁꯤꯗꯩꯁꯤꯗ ꯑꯩꯈꯣꯏꯅ ꯆꯠꯆꯔꯤꯕꯁꯦ ꯂꯂꯥꯔꯣꯝꯗ, ꯃꯤꯇꯔ 200-300 ꯈꯛ ꯆꯠꯂꯒ ꯑꯗꯨꯝ ꯍꯥꯏꯖꯤꯟꯐꯝ ꯂꯩꯔꯦ꯫ ꯃꯩꯇꯩ ꯍꯣꯇꯦꯜꯒꯁꯨ ꯂꯩ꯫ ꯃꯈꯥꯔꯣꯝꯗ ꯆꯪꯉꯦ꯫ ꯁꯤꯗ ꯑꯍꯥꯟꯕ ꯃꯩꯇꯩ ꯍꯣꯇꯦꯜꯅꯤ ꯂꯩꯔꯤꯁꯦ꯫ ꯑꯗ ꯃꯩꯇꯩ ꯇꯥꯕ ꯃꯐꯝ ꯁꯤꯗꯩꯁꯤꯗ, ꯑꯁꯤꯗꯅꯤꯅꯦ, ꯑꯁꯤ ꯂꯝꯕꯤꯗꯅꯤꯅꯦ꯫ ꯀꯔꯝꯕ ꯂꯝꯕꯤꯅꯣ? ꯀꯥꯏ, ꯀꯥꯏꯗ? ꯕꯟꯗꯕꯤꯜ ꯑꯗꯨ ꯀꯗꯥꯏꯅꯣ? ꯑꯩ ꯇꯟꯈ꯭ꯔꯦꯕꯣ꯫ ꯑꯩ ꯈꯪꯉꯦꯕ꯫ ꯅꯕꯥꯅꯤ ꯌꯦꯟꯅꯅꯨ, ꯉꯥꯏꯈꯣ꯫ ꯌꯧꯔꯒ ꯂꯥꯛꯄꯅꯨ꯫ ꯀꯩꯅꯣꯅꯤ, ꯇ꯭ꯔꯦꯟꯒꯤ ꯇꯥꯂꯤꯔ ꯂꯥꯜꯂꯤꯁꯦ? ꯁꯤ ꯚꯩꯔꯕꯤ ꯆꯠꯈꯤꯕ, ꯃꯤꯖꯣꯔꯥꯝ ꯆꯠꯈꯤꯕ ꯇ꯭ꯔꯦꯟꯅꯦꯕ꯫ ꯁꯤ ꯑꯩꯈꯣꯏ ꯀꯩꯅꯣ ꯇꯥꯟꯅ, ꯑꯗꯨꯗꯤ ꯅꯣꯡꯆꯨꯞꯇ, ꯑꯗꯨꯗꯤ ꯁꯤ ꯑꯋꯥꯡ ꯄꯥꯡꯅ ꯑꯣꯏꯇꯥꯏꯀꯣ꯫ ꯅꯣꯡꯆꯨꯞ ꯄꯥꯡꯅꯔꯣ ꯑꯩꯈꯣꯏ ꯆꯪꯉꯤꯁꯦ? ꯅꯣꯡꯆꯨꯞꯇ ꯆꯪꯁꯤꯜꯂꯛꯑꯦ, ꯀꯇꯂꯤꯆꯔꯥꯒꯤ ꯑꯩꯈꯣꯏ ꯍꯥꯏꯋꯦꯗꯒꯤ, ꯃꯤꯖꯣꯔꯥꯝ ꯆꯠꯄ ꯍꯥꯏꯋꯦꯗꯒꯤ꯫ ꯀꯩꯅꯣ ꯑꯣꯏꯗꯤ ꯇꯥꯔꯣ꯫ ꯑꯗꯨꯕꯨꯗꯤ ꯈꯔ ꯃꯃꯥꯡ ꯆꯠꯂꯨ꯫ ꯁꯤ ꯅꯠꯇꯦ꯫ ꯑꯁꯤ ꯂꯝꯕꯤ ꯑꯃ ꯃꯥꯜꯂꯦꯕꯣ꯫ ꯁꯥꯝꯅꯦ ꯖꯥꯎ, ꯁꯥꯝꯅꯦ ꯖꯥꯎ, ꯑꯩ ꯌꯥꯅꯤ꯫ ꯁꯤ ꯀꯩꯅꯣ, ꯂꯥꯜꯂꯒ꯫ ꯊꯥꯅꯥ ꯔꯣꯗ, ꯀꯇꯂꯤꯆꯔꯥ꯫ ꯁꯤꯗꯤ ꯀꯩꯅꯣꯅꯤ꯫ ꯂꯝꯕꯤ ꯐꯩ꯫ ꯑꯩꯈꯣꯏ ꯆꯪꯉꯛꯏ꯫ ꯌꯨꯝ ꯋꯥꯠꯇꯦ꯫ आगे जाओ, दूर, अभी कोई नहीं गए, कोई खाली। ꯁꯤꯗ ꯆꯪꯉꯛꯑꯒ ꯕꯟꯗꯥꯕꯤꯜ ꯍꯥꯏꯕ ꯀꯇꯂꯤꯆꯔꯥꯒꯤ ꯕꯟꯗꯥꯕꯤꯜ꯫ ꯕꯟꯗꯥꯕꯤꯜ꯫ ꯕꯤꯜꯁꯤ ꯄꯥꯠ ꯍꯥꯏꯕ ꯅꯠꯇ꯭ꯔꯣ? ꯕꯤꯜꯗꯤ ꯄꯥꯠꯅꯤ꯫ ꯄꯥꯠ ꯍꯥꯏꯕꯅꯦ, ꯕꯟꯗꯥ ꯍꯥꯏꯗꯤ ꯊꯤꯡꯒꯠꯄ ꯍꯥꯏꯕ ꯇꯥꯔꯦ꯫ ꯐꯥꯖꯤꯟꯕ ꯍꯥꯏꯕꯅꯤꯗꯅ꯫ ꯐꯥꯖꯤꯟꯕ, ꯑꯗꯣ ꯐꯥꯖꯤꯟꯕ ꯄꯥꯠ ꯍꯥꯏꯗꯤ ꯊꯤꯡꯒꯠꯄ ꯄꯥꯠ ꯍꯥꯏꯕꯅꯦꯕ꯫ ꯑꯗꯨꯗ ꯑꯩꯈꯣꯏ ꯂꯥꯛꯆꯔꯤ꯫ ꯁꯤ ꯀꯔꯤꯅꯣ? ꯁ꯭ꯀꯨꯜ ꯑꯃ ꯂꯩꯔꯦ꯫ ꯁ꯭ꯀꯨꯜ ꯀꯔꯤ ꯀꯔꯤ? ꯁꯤꯗꯤ ꯂꯝꯕꯤ ꯌꯥꯝ ꯐꯔꯦ, ꯕꯟꯗꯥꯕꯤꯜꯁꯤꯗꯤ꯫ ꯑꯁꯤ ꯒꯥꯔꯣꯠ ꯍꯥꯏꯔꯤꯕ ꯂꯩꯔꯤꯕ ꯃꯐꯝꯗꯣ ꯑꯗꯨ ꯆꯠꯄꯒꯤ ꯂꯝꯕꯤ꯫ ꯒꯥꯔꯣꯠ ꯍꯥꯏꯁꯤꯁꯨ ꯃꯩꯇꯩꯔꯥ? ꯑꯁꯤꯅ ꯀꯩꯅꯣ ꯇꯥꯕ, ꯃꯤꯖꯣ꯫ ꯅꯤꯔꯃꯣꯜ, ꯑꯝꯇ ꯃꯤꯖꯣ ꯍꯪꯉꯣꯕ꯫ ꯇꯥꯕ꯫ ꯑꯩ ꯍꯪꯒꯦ, ꯉꯥꯏꯍꯥꯛꯇꯪ ꯁꯤ ꯍꯪꯒꯦ ꯍꯥꯏꯕꯁꯦ, ꯂꯣꯏꯔꯦ꯫ ꯆꯪꯁꯤꯜꯂꯨꯕꯗꯨ ꯍꯦꯟꯗꯣꯛꯑꯝꯃꯦ꯫ ꯇꯥꯃꯣ ꯕꯤꯔꯦꯟꯗ꯭ꯔꯣꯒ ꯏꯅꯥꯎ ꯅꯤꯔꯃꯣꯜꯒꯅ, ꯇꯥꯃꯣ ꯕꯤꯔꯦꯟꯗ꯭ꯔꯣꯅ ꯍꯪꯈꯤꯁꯤ ꯍꯥꯏꯕ, ꯅꯤꯔꯃꯣꯜꯅ ꯈꯪꯉꯤ ꯍꯥꯏꯕ, ꯑꯗꯣ ꯈꯔ ꯍꯦꯟꯗꯣꯛꯑꯝꯃꯦ꯫ ꯑꯗꯣ ꯑꯩꯅ ꯈꯟꯖꯔꯤꯃꯤ, ꯑꯩꯅ ꯒꯥꯔꯤ ꯃꯆꯥꯗ ꯏꯊꯟꯗꯒ ꯂꯥꯛꯑꯝꯃꯗꯤ ꯍꯪꯉ ꯍꯪꯉꯒ ꯂꯥꯛꯄꯅꯤꯅ ꯁꯣꯏꯔꯣꯏ꯫ ꯑꯗ ꯅꯤꯔꯃꯣꯜꯒꯤꯗꯤ ꯃꯥꯒꯤ ꯀꯩꯅꯣ ꯒꯥꯔꯤ, ꯑꯩꯈꯣꯏ ꯇꯨ ꯋꯤꯂꯔꯗ ꯑꯩꯈꯣꯏꯒꯤ ꯔꯣꯌꯦꯜ ꯏꯟꯐꯤꯜꯗꯒꯤ ꯕꯨꯂꯦꯠꯇꯒꯤ ꯍꯦꯟꯅ ꯇꯥꯡꯕ, ꯀꯔꯤ ꯃꯃꯤꯡ ꯍꯥꯏꯕ ꯅꯪꯒꯤꯗꯣ ꯑꯍꯥꯟꯕꯗꯣ? ꯌꯦꯖꯗꯤ ꯔꯣꯁꯇꯥꯔ ꯍꯥꯏꯗꯣ ꯂꯥꯈ 3.5ꯔꯣꯝ ꯄꯤꯌꯦ ꯑꯃ ꯂꯩꯃꯤ꯫ ꯑꯗꯣ ꯑꯗꯨꯗ ꯆꯠꯁꯤ ꯍꯥꯏꯕꯣ꯫ ꯑꯗꯣ ꯃꯥꯅ ꯀꯩꯅꯣ ꯇꯧꯔꯦ꯫ ꯒꯥꯔꯤ ꯊꯧꯕ ꯈꯨꯠꯂꯣꯏꯗꯦ꯫ ꯑꯗ ꯔꯦꯜꯋꯦ ꯁ꯭ꯇꯦꯁꯟ ꯁꯤꯗ, ꯑꯣ, ꯈꯤꯖꯤꯛꯇꯅꯤ꯫ ꯁꯤ ꯃꯩꯇꯩ, ꯕꯟꯗꯥꯕꯤꯜꯒꯤ ꯃꯩꯇꯩ ꯈꯨꯜꯂꯛꯅꯤ ꯑꯩꯈꯣꯏꯅ ꯆꯪꯖꯩꯁꯦ꯫ ꯒꯥꯔꯤ ꯊꯧꯖꯤꯟꯕꯗꯤ ꯅꯨꯡꯉꯥꯏꯔꯔꯣꯏ, ꯑꯩꯈꯣꯏ ꯈꯣꯡꯅ ꯆꯪꯖꯒꯦ꯫ ꯂꯝꯕꯤꯁꯤꯗ ꯆꯪꯉꯒ ꯀꯥꯇꯂꯤꯁꯔꯥꯒꯤ ꯃꯩꯇꯩ ꯕꯟꯗꯥꯕꯤꯜꯒꯤꯁꯤ ꯂꯩꯕ, ꯑꯗꯨ ꯈꯔ ꯆꯪꯕ ꯇꯥꯏ꯫ ꯑꯗꯨ ꯒꯥꯔꯤ ꯊꯧꯖꯤꯜꯂꯔꯣꯏꯁꯤꯅꯦ꯫ ꯑꯗꯨꯝ ꯌꯨꯝ ꯀꯌꯥ ꯂꯩꯕ ꯑꯗꯨ ꯌꯦꯡꯉꯒ ꯀꯩꯅꯣꯗ ꯑꯩꯈꯣꯏꯅ ꯑꯁꯤꯗꯩꯁꯤꯗ ꯅꯨꯄꯤ ꯑꯃ ꯂꯦꯞꯄꯤꯁꯤ ꯃꯌꯥꯡ ꯅꯨꯄꯤꯅꯤ꯫ ꯑꯗꯨꯅ ꯆꯪꯉꯛꯄꯁꯤꯗ ꯁꯥꯏꯀꯜ ꯇꯣꯡꯉꯒ ꯑꯣꯖꯥ ꯑꯃ ꯊꯣꯛꯂꯛꯑꯦ꯫ ꯑꯗꯣ ꯑꯩꯅ ꯃꯩꯇꯩ ꯁꯛ ꯍꯥꯏꯐꯦꯠ ꯃꯥꯜꯂꯕ꯫ ꯑꯗꯣ ꯑꯣꯖꯥ, ꯁꯤ ꯕꯟꯗꯥꯕꯤꯜ ꯀꯣ? ꯀꯥꯇꯂꯤꯁꯔꯥ꯫ ꯑꯣꯖꯥꯒꯤ ꯃꯤꯡꯗꯤ ꯀꯔꯤ ꯀꯧ? ꯑꯣꯖꯥ, ꯁꯣꯝꯗ ꯑꯣꯟꯁꯤꯟꯕꯤꯔꯣ꯫ ꯁꯥꯏꯀꯜꯗꯣ ꯉꯥꯏꯍꯥꯛꯇ ꯊꯝꯕꯤꯔꯣ꯫ ꯅꯠꯇꯦ, ꯐꯤꯒꯤ ꯀꯩꯁꯨ ꯂꯩꯇꯦ꯫ ꯑꯩ ꯔꯟꯖꯤꯠ ꯀꯧꯏ꯫ ꯔꯟꯖꯤꯠ, ꯀꯩ ꯌꯨꯝ ꯑꯣꯏꯕꯤꯔꯕꯅꯣ? ꯑꯁꯦꯝꯅꯤ꯫ ꯀꯔꯤ? ꯄꯨꯊꯦꯝ? ꯑꯁꯦꯝ꯫ ꯕꯟꯗꯥꯕꯤꯜꯁꯤꯕꯨ ꯑꯣꯖꯥ, ꯃꯤ ꯌꯨꯝ ꯀꯌꯥꯃꯨꯛ ꯌꯥꯝ ꯂꯩꯒꯦ ꯃꯩꯇꯩ? ꯑꯣ, ꯁꯤꯒ ꯌꯨꯝꯅꯥꯛ 10ꯔꯣꯝ ꯂꯩ꯫ ꯁꯤꯒꯤ ꯄꯔꯤꯡꯁꯤꯗ ꯂꯩꯗꯣꯏꯔꯥ? ꯁ꯭ꯋꯥꯏꯗ ꯂꯩ, ꯁꯣꯝꯗꯁꯨ ꯈꯔ ꯂꯩ꯫ ꯑꯣ, ꯃꯆꯥꯏ ꯃꯆꯥꯏ꯫ ꯑꯣꯖꯥꯗꯤ ꯍꯥꯟꯅ ꯀꯔꯤ ꯊꯕꯛ ꯇꯧꯕꯤ? ꯑꯦꯛꯁ ꯁꯥꯔꯚꯤꯁꯃꯦꯟꯒ ꯃꯥꯜꯂꯤꯗ꯫ ꯑꯩ ꯒꯥꯔꯤ ꯊꯧꯔꯤꯕꯅꯤ꯫ ꯍꯧꯖꯤꯛꯁꯨ ꯊꯧꯕꯤꯔꯤꯕꯣ? ꯍꯧꯖꯤꯛꯁꯨ ꯊꯧꯔꯤ꯫ ꯀꯔꯤ? ꯕꯥꯒꯥꯟ ꯊꯧꯔꯤ꯫ ꯕꯥꯒꯥꯟꯒꯤ ꯒꯥꯔꯤ? ꯕꯥꯒꯥꯟ ꯒꯥꯔꯤ ꯊꯧꯔꯤ꯫ ꯃꯣꯏ ꯑꯦꯝꯄ꯭ꯂꯣꯏꯅꯤ, ꯑꯦꯝꯄ꯭ꯂꯣꯏ꯫ ꯑꯣ, ꯑꯗ ꯑꯩꯈꯣꯏ ꯃꯩꯇꯩ ꯂꯩꯔꯤꯕꯁꯤꯡꯁꯤꯗ ꯁꯔꯀꯥꯔꯒꯤ, ꯑꯁꯥꯝ ꯁꯔꯀꯥꯔꯒꯤ ꯊꯕꯛꯀ ꯇꯧꯕꯗꯤ ꯌꯥꯎꯕꯤꯔꯤꯕꯣ? ꯌꯥꯎꯕꯤꯕ꯭ꯔꯥ? ꯄꯨꯂꯤꯁꯀ ꯌꯥꯎꯕꯅꯤ, ꯂꯩꯕꯅꯤꯅꯦ꯫ ꯑꯃꯈꯛ ꯂꯩ, ꯕꯦꯇꯦꯂꯤꯌꯟ ꯑꯣꯏꯕ ꯑꯃ ꯂꯩ꯫ ꯑꯇꯩꯗꯤ ꯂꯩꯇꯦ? ꯑꯇꯩ ꯂꯩꯇꯦ꯫ ꯀꯔꯤ ꯑꯣꯏꯕ ꯍꯥꯏꯕ? Battalion, battalion. 21 ꯃꯣꯏ ꯊꯕꯛ ꯁꯨꯕ ꯑꯃ ꯂꯩ꯫ ꯑꯣ, ꯕꯇꯥꯂꯤꯌꯟꯒꯤ, ꯕꯇꯥꯂꯤꯌꯟꯗ꯫ ꯑꯣꯖꯥꯒꯨꯝꯕ ꯑꯗꯨꯒꯨꯝꯕ ꯑꯆꯧꯕ ꯀꯔꯤꯝ ꯂꯩꯇꯦ? ꯑꯆꯧꯕꯗꯤ ꯂꯩꯇꯦ ꯁ꯭ꯋꯥꯏꯗ꯫ ꯂꯥꯏꯔꯤꯛ ꯂꯥꯏꯁꯨ ꯍꯩꯕ ꯅꯍꯥꯔꯣꯟꯁꯤꯡꯗꯤ ꯂꯩꯔꯕꯣ? ꯂꯩ ꯈꯔ, ꯑꯗꯨꯒ ꯃꯣꯏ ꯊꯕꯛ ꯐꯪꯅꯗꯅ ꯑꯗꯨꯝ ꯃꯥꯏ ꯃꯥꯏ ꯊꯕꯛ ꯁꯨꯅ ꯂꯩ꯫ ꯑꯣ, ꯊꯕꯛ ꯁꯨꯅꯔꯁꯨ꯫ ꯑꯗꯨ ꯂꯩꯔꯤꯕ ꯌꯨꯝꯁꯤꯡꯗꯤ ꯀꯩꯅꯣꯅꯤꯀꯣ, ꯌꯨꯝ ꯏꯪꯈꯣꯜꯗꯤ ꯃꯤꯌꯥꯗꯤ ꯀꯩꯅꯣ ꯉꯥꯛꯇꯅꯤꯀꯣ, ꯏꯁꯥꯒꯤ ꯄꯇꯥ ꯉꯥꯛꯇꯅꯤꯀꯣ꯫ ꯑꯩꯈꯣꯏꯁꯦ ꯄꯇꯥꯕꯨ ꯇꯧꯔ ꯔꯦꯜꯅ ꯇꯥꯈ꯭ꯔꯦ ꯑꯩꯈꯣꯏꯁꯦ꯫ ꯑꯣ, ꯔꯦꯜ ꯂꯥꯛꯄꯗꯒꯤ ꯈꯔ꯫ ꯑꯗꯨꯗꯤ ꯀꯔꯝꯍꯥꯏꯅ ꯇꯧꯕ? ꯑꯣꯖꯥ ꯍꯣꯏ ꯂꯩꯔꯤ ꯀꯃꯥꯏꯅ ꯂꯩꯔꯤꯅꯣ ꯑꯗꯨꯗꯤ? ꯑꯩꯈꯣꯏ ꯍꯧꯖꯤꯛ ꯈꯖꯅꯥ ꯄꯤ ꯔꯦꯜꯗ ꯄꯤꯔꯤꯅꯤ꯫ ꯑꯣ, ꯌꯥꯗꯤ ꯌꯥꯕ꯫ ꯔꯦꯜꯅ ꯌꯥꯕ꯫ ꯔꯦꯜꯒꯤꯗꯤ ꯒꯣꯔꯃꯦꯟ꯫ ꯑꯣ, ꯑꯣꯖꯥ ꯍꯣꯏ ꯁꯤꯗꯩꯁꯤꯗ ꯄꯣꯛꯄꯤꯔꯤꯔꯥ ꯅꯠꯇ꯭ꯔꯒ? ꯑꯩ ꯑꯣꯂꯣꯏꯁꯣꯔꯥꯗ ꯄꯣꯛꯄꯅꯤ꯫ ꯑꯣꯂꯣꯏꯁꯣꯔꯥꯗ ꯑꯩꯈꯣꯏꯅ ꯆꯪꯉꯛꯄꯗꯨꯔꯣ? ꯉꯁꯥꯏꯗꯣ꯫ ꯑꯣꯂꯣꯏꯁꯣꯔꯥꯗ ꯄꯣꯛꯑꯒ ꯑꯩꯈꯣꯏ ꯄꯤꯛꯏꯉꯩꯗ ꯊꯤꯒꯠꯂꯛꯑ ꯑꯩꯈꯣꯏ ꯏꯄꯥ ꯏꯃꯥꯗꯤ ꯊꯤꯒꯠꯂꯛꯑ ꯂꯩꯈꯤꯗꯔꯦ꯫ ꯖꯪꯒꯣꯜ ꯀꯣꯛꯏꯔꯥ ꯁꯤꯗ? ꯖꯪꯒꯣꯜ ꯀꯣꯛ ꯇꯥꯔꯛꯈꯤꯔꯥ ꯅꯠꯇ꯭ꯔꯒ? ꯍꯥꯟꯅ ꯖꯪꯒꯣꯜ ꯂꯩꯔꯝꯃꯤ ꯁ꯭ꯋꯥꯏꯁꯦ꯫ ꯃꯣꯏ ꯃꯄꯨꯁꯤꯡꯅ ꯀꯣꯛꯄꯅꯤ꯫ ꯑꯣ꯫ ꯑꯣꯖꯥ ꯏꯆꯥꯁꯤꯡꯗꯤ ꯀꯔꯤ? ꯑꯩ ꯏꯆꯥ ꯑꯃ, ꯅꯨꯄꯥ ꯑꯃ ꯅꯨꯄꯤ ꯑꯃꯒꯅꯤ꯫ ꯀꯔꯤ ꯀꯔꯤ ꯇꯧꯅꯔꯤꯒꯦ? ꯑꯩ ꯅꯨꯄꯤ ꯅꯤꯉꯣꯜꯗꯣ ꯃꯌꯨꯝ ꯄꯥꯟꯈꯔꯦ, ꯑꯃꯗꯣ ꯃꯆꯥꯗꯣ ꯂꯥꯏꯔꯤꯛ ꯇꯝꯃꯤ, ꯅꯨꯄꯥ ꯃꯆꯥꯗꯣ꯫ ꯅꯨꯄꯥ ꯃꯆꯥ ꯆꯍꯤ ꯀꯌꯥꯝ ꯁꯨꯔꯕ? ꯆꯍꯤ 8ꯗ ꯁꯨꯔꯦ꯫ ꯀ꯭ꯂꯥꯁ ꯀꯌꯥ ꯇꯝꯃꯤꯕ? ꯑꯣ, ꯄꯤꯁꯛ ꯄꯤꯛꯏꯅꯦ ꯑꯗꯨꯗꯤ꯫ ꯑꯣꯖꯥ ꯆꯍꯤ ꯌꯥꯝ ꯆꯠꯇ꯭ꯔꯤ꯫ ꯑꯣꯖꯥ ꯆꯍꯤ ꯀꯌꯥꯝ ꯆꯠꯇ꯭ꯔꯤꯕ ꯃꯥꯜꯂꯦ? ꯆꯍꯤ 50 ꯍꯦꯟꯖꯜꯂꯦ꯫ ꯑꯣ꯫ ꯅꯨꯄꯤ ꯊꯦꯡ ꯊꯤꯕ꯫ ꯅꯤꯉꯣꯜꯗꯤ ꯀꯔꯤ ꯂꯝꯒꯤ? ꯃꯧꯗꯤ ꯀꯔꯤ ꯂꯝꯒꯤ? ꯃꯧ ꯑꯩꯈꯣꯏ ꯁꯤꯗ ꯂꯩꯔꯝꯃꯤꯃꯤ, ꯑꯩꯈꯣꯏ ꯑꯣ, ꯁꯤꯗꯒꯤ ꯑꯗꯨꯝ? ꯃꯣꯏ ꯃꯃꯥ ꯃꯄꯥ ꯂꯩꯈꯤꯗ꯭ꯔꯦ꯫ ꯑꯣ꯫ ꯃꯣꯏ ꯀꯅꯥꯝ ꯂꯩꯈꯤꯗ꯭ꯔꯦ ꯍꯧꯖꯤꯛ, ꯃꯧꯄꯥ ꯑꯃꯒ ꯂꯩꯔꯤ꯫ ꯑꯣ, ꯑꯣ, ꯑꯣ꯫ ꯑꯗꯨꯗꯤ ꯁꯤꯒꯤ ꯃꯅꯨꯡꯁꯤꯗ ꯆꯪꯉꯒ ꯃꯩꯇꯩ ꯌꯨꯝꯁꯤ ꯃꯩꯇꯩ ꯍꯧꯖꯤꯛ ꯍꯧꯔꯦ, ꯑꯗꯨ ꯍꯧꯖꯤꯛ ꯑꯁꯣꯝ ꯂꯝꯕꯤ ꯊꯣꯛ ꯇꯥꯕꯅꯦ ꯍꯥꯏꯕ꯫ ꯁꯤꯒꯤꯁꯦ? ꯑꯁꯤ ꯃꯦꯟ ꯔꯣꯗꯇ ꯊꯣꯛꯄꯅꯦ꯫ ꯆꯠꯂꯔꯣꯏ, ꯑꯗꯨꯝ ꯑꯩꯈꯣꯏ ꯁꯤꯗ ꯆꯠꯂꯒ ꯑꯣ꯫ ꯌꯨꯝ ꯑꯃ ꯆꯪꯉꯨꯔꯒꯦ꯫ ꯑꯗꯣ ꯑꯁꯤ ꯑꯅꯥ ꯊꯣꯛꯄ ꯀꯩꯗꯧꯕꯗꯤ ꯀꯔꯝꯍꯥꯏꯅ ꯃꯩꯇꯩꯒꯤ ꯑꯣꯏꯕ ꯀꯔꯤ, ꯀꯔꯝꯍꯥꯏꯅ ꯇꯧꯔꯤ? ꯑꯁꯤ ꯑꯅꯥ ꯊꯣꯛꯑꯗꯤ ꯃꯥꯏ ꯃꯥꯏ ꯃꯔꯟ ꯅꯥꯏꯅꯤ ꯁ꯭ꯋꯥꯏ ꯈꯨꯟ ꯃꯌꯥꯝꯅ ꯑꯗꯨꯝ ꯇꯧꯔꯦ꯫ ꯑꯇꯣꯞꯄꯗꯒꯤ ꯂꯥꯛꯄ꯭ꯔꯣ? ꯑꯩꯈꯣꯏ ꯁꯣꯝꯗ ꯗꯣꯂꯥꯏꯗ ꯈꯨꯟ ꯑꯅꯤ ꯑꯃ ꯂꯩꯌꯦꯕ꯫ ꯈꯨꯟ ꯄꯨꯟꯅ ꯑꯩꯈꯣꯏ ꯆꯠꯅꯕꯤꯅꯤ꯫ ꯑꯣ, ꯆꯠꯇꯤ ꯆꯠꯅꯕ꯭ꯔꯥ ꯄꯥꯎꯗꯤ? ꯂꯣꯏ ꯆꯠꯅꯔꯤꯃꯤ꯫ ꯑꯩꯈꯣꯏ ꯀꯔꯃ ꯁꯔꯃ ꯂꯣꯏ ꯆꯠꯅꯩ ꯍꯥꯏꯕ꯫ ꯂꯂꯥꯔꯣꯝꯒꯤꯗꯤ ꯁꯝꯅꯔꯤꯕ꯭ꯔꯣ? ꯂꯂꯥꯔꯣꯝꯒꯤꯗꯤ ꯁꯝꯅꯗꯦ꯫ ꯁꯝꯅꯗ꯭ꯔꯦꯕ꯫ ꯑꯩꯈꯣꯏ ꯁꯥꯒꯩꯒ ꯇꯥꯔꯗꯤ ꯑꯗꯨꯝ ꯆꯠꯂꯦ ꯍꯥꯏꯕ꯫ ꯑꯣ, ꯑꯣ꯫ ꯑꯗꯨ ꯇꯅꯤ꯫ ꯑꯣ, ꯑꯣꯖꯥ ꯑꯃꯨꯛꯇ ꯆꯪꯖꯔꯨꯒꯦꯅꯦ ꯑꯗꯨꯗꯤ꯫ ꯆꯪꯉꯨ, ꯁꯣꯝ ꯆꯪꯉ ꯑꯗꯨꯝ ꯃꯣꯏ CSPꯗ ꯊꯕꯛ ꯇꯧꯕ ꯀꯥꯡꯕꯨꯒ ꯂꯩꯕꯅꯦ ꯍꯥꯏꯕ꯫ ꯑꯣ, ꯑꯁꯤ ꯊꯣꯛꯂꯛꯏꯁꯤ ꯃꯩꯇꯩꯔꯥ? ꯑꯁꯤꯗ ꯑꯩ ꯏꯅꯥꯎꯅꯨꯄꯤ ꯃꯆꯥꯅꯤ꯫ ꯑꯣ, ꯑꯣ, ꯆꯪꯖꯔꯨꯒꯦ꯫ ꯃꯣꯏꯁꯦ ꯒꯣꯔꯃꯦꯟꯅ ꯌꯥꯝ ꯐꯖꯅ ꯁꯦꯝꯕꯤꯔꯦ꯫ ꯕꯟꯙꯥꯕꯤꯜ꯫ ꯂꯝꯕꯤꯒꯗꯤ ꯍꯦꯛꯇ ꯑꯩꯈꯣꯏꯒꯤ ꯀꯣꯟꯀ꯭ꯔꯤꯠ ꯕ꯭ꯂꯣꯛꯀ ꯅꯠꯇꯦ, ꯄꯨꯝꯍꯩꯅꯤꯅꯦ ꯁꯤꯗ꯫ ꯄꯨꯝꯍꯩ ꯍꯩꯔꯤꯅꯤ꯫ ꯄꯨꯝꯍꯩ ꯍꯩꯗꯅ ꯁꯦꯝꯕꯤꯔꯦ ꯂꯝꯕꯤꯒꯗꯤ꯫ ꯃꯅꯨꯡꯗ ꯈꯨꯟ꯫ ꯑꯣ, ꯑꯗꯣ ꯕꯟꯙꯥꯕꯤꯜꯗ ꯂꯩꯔꯤꯕ ꯃꯩꯇꯩꯁꯤꯡꯁꯤ ꯃꯣꯏꯅ ꯂꯩꯔꯤꯕ ꯂꯝꯁꯤ ꯔꯦꯜꯋꯦꯒꯤ ꯑꯣꯏꯈ꯭ꯔꯦ꯫ ꯔꯦꯜꯋꯦ, ꯅꯪꯅ ꯔꯦꯜꯋꯦ ꯇ꯭ꯔꯦꯛ, ꯑꯩꯈꯣꯏꯒꯤ ꯃꯤꯖꯣꯔꯥꯝ ꯆꯠꯄ ꯔꯦꯜꯋꯦ ꯇ꯭ꯔꯦꯛ ꯃꯥꯡꯗ ꯐꯨꯠ 200ꯗ ꯂꯩꯔꯦ꯫ ꯑꯗꯨꯅ ꯔꯦꯜꯋꯦꯗ ꯈꯖꯅꯥ ꯄꯤꯔꯒ ꯂꯩ ꯍꯥꯏꯌꯦ꯫ ꯈꯖꯅꯥ ꯄꯤꯔꯒ ꯂꯩ ꯍꯥꯏꯕꯁꯤꯁꯨ ꯌꯥꯝ ꯑꯐꯕ ꯑꯃꯅꯤ꯫ ꯀꯩꯅꯣꯗꯤ ꯅꯠꯇ꯭ꯔꯦꯗꯅ, ꯏꯂꯤꯒꯦꯜ ꯑꯣꯏꯕꯗꯤ ꯅꯠꯇ꯭ꯔꯦꯕ꯫ ꯁꯤ ꯑꯣꯏꯔ ꯃꯥꯜꯂꯦ ꯃꯩꯇꯩ ꯌꯨꯝꯁꯦ꯫ ꯁꯤꯗ ꯅꯠꯇ꯭ꯔꯣ ꯍꯧꯖꯤꯛ ꯆꯪꯈꯤꯕꯗꯨꯕꯣ? ꯁꯤ ꯃꯩꯇꯩ ꯌꯨꯝꯁꯤꯡꯅꯤ꯫ ꯃꯥ ꯃꯥ ꯉꯝꯅꯕ ꯍꯣꯠꯅꯗꯅ ꯂꯩ ꯍꯥꯏꯌꯦ꯫ ꯕꯟꯙꯥꯕꯤꯜ, ꯀꯥꯇꯂꯤꯆꯔꯥ ꯇꯥꯎꯟꯒꯤ ꯃꯅꯥꯛ ꯀꯤꯂꯣꯃꯤꯇꯔ ꯑꯃ ꯐꯥꯔꯝꯃꯣꯏꯀꯣ? 1.5ꯃꯨꯛ ꯑꯣꯏꯔꯝꯒꯅꯤ꯫ 1.5 ꯑꯣꯏꯔꯝꯒꯗ꯭ꯔꯅꯦ ꯑꯩꯈꯣꯏꯅ ꯕꯖꯥꯔ ꯇꯥꯎꯟꯗꯩ ꯊꯣꯛꯂꯛꯏꯗꯣ? ꯃꯩꯇꯩ ꯏꯃꯨꯡꯂꯣ? ꯅꯠꯇꯦ, ꯁꯤ ꯅꯠꯇꯦ꯫ ꯑꯣ, ꯃꯌꯥꯡꯁꯨ ꯂꯩꯕ꯫ ꯃꯌꯥꯡꯁꯨ ꯃꯣꯏ ꯃꯤꯛꯁ ꯇꯥꯔꯦ꯫ ꯑꯣ, ꯑꯣ꯫ ꯕꯟꯗꯥꯕꯤꯜ, ꯁꯤꯗ ꯊꯣꯡ ꯂꯩꯔꯦ꯫ ꯊꯣꯡ, ꯔꯦꯜꯋꯦꯅꯤ, ꯃꯤꯖꯣꯔꯥꯝꯒꯤ ꯚꯩꯔꯕꯤ ꯆꯠꯈꯤꯕ ꯇ꯭ꯔꯦꯟꯅꯤ꯫ ꯑꯗꯣ ꯃꯤꯖꯣꯔꯥꯝꯒꯤꯗꯤ ꯀꯌꯥꯅꯣ ꯆꯍꯤ ꯅꯦꯛꯁ ꯌꯥꯔꯗꯔ ꯀꯩꯅꯣ ꯃꯣꯏꯒꯤ ꯁꯥꯏꯔꯥꯡ ꯍꯥꯏꯗꯨ ꯌꯧꯔꯅꯦꯅ ꯃꯈ꯭ꯋꯥꯎ ꯄꯣꯡꯅ ꯂꯥꯎꯊꯣꯛꯈ꯭ꯔꯦ꯫ ꯑꯩꯈꯣꯏꯒꯤꯗꯤ ꯂꯥꯏꯕꯛ ꯌꯥꯝ ꯊꯤꯕ ꯃꯅꯤꯄꯨꯔꯒꯤꯗꯤ꯫ ꯃꯅꯤꯄꯨꯔꯒꯤ ꯃꯤꯌꯥꯝ ꯑꯃꯁꯨꯡ ꯃꯅꯤꯄꯨꯔꯒꯤ ꯁꯔꯀꯥꯔꯃꯨꯛ ꯄꯥꯡꯗꯕ ꯄ꯭ꯔꯖꯥ ꯃꯤꯌꯥꯝ, ꯑꯩꯈꯣꯏꯒꯨꯝꯕ ꯃꯤꯆꯝ, ꯌꯥꯝꯅ ꯆꯝꯅ, ꯌꯥꯝꯅ ꯁꯥꯟꯇꯤꯗ ꯅꯨꯡꯉꯥꯏꯕ ꯃꯪꯂꯥꯟ ꯃꯪꯉꯒ ꯂꯩꯖꯅꯤꯡꯕ ꯑꯩꯈꯣꯏꯒꯨꯝꯕꯗꯗꯤ ꯊꯋꯥꯏꯁꯤ ꯄ꯭ꯔꯣꯛ ꯄ꯭ꯔꯣꯛ ꯆꯥꯛꯄ꯫ ꯏꯝꯐꯥꯜꯗꯒꯤ ꯅꯨꯡꯕꯥ ꯌꯧꯕ ꯇꯤꯀꯦꯠ ꯂꯨꯄꯥ 200 ꯈꯛꯀꯤ MSTꯒꯤ ꯇꯤꯀꯦꯠ ꯀꯛꯑꯒ ꯂꯥꯛꯑꯒ ꯀꯨꯝꯊꯔꯒ ꯈꯣꯡꯁꯥꯡꯗꯒꯤ ꯂꯨꯄꯥ 100ꯒꯤ ꯇꯤꯀꯦꯠ ꯀꯛꯑꯦꯔꯒ ꯖꯤꯔꯤꯕꯥꯝ ꯑꯣꯏꯔꯣ, ꯁꯤꯜꯆꯔ ꯌꯧꯔꯣ, ꯌꯧꯕ ꯉꯝꯃꯝꯕꯗꯣ ꯉꯁꯤ ꯑꯩꯈꯣꯏ ꯍꯦꯟꯗꯣꯛꯇꯅ ꯀꯩꯊꯦꯜ ꯃꯥꯟꯕꯤ ꯍꯦꯛ ꯂꯥꯟꯈꯠꯄ ꯉꯝꯗꯅ ꯂꯩꯕꯁꯦ, ꯃꯁꯤꯃꯨꯛ ꯊꯋꯥꯏ ꯆꯥꯛꯄ ꯂꯩꯇ꯭ꯔꯦ꯫ ꯀꯔꯤ ꯍꯥꯏꯇꯥꯔꯦ, ꯑꯩꯈꯣꯏ ꯏꯕꯦꯝꯃ ꯃꯩꯇꯩꯔꯥ? ꯃꯥꯅꯤꯅꯦ, ꯃꯌꯦꯛ ꯅꯥꯏꯕꯤ ꯁꯦꯠꯂꯕꯅꯤꯅ ꯃꯩꯇꯩꯅꯤꯅꯦ ꯁꯤꯁꯨ꯫ ꯑꯩꯈꯣꯏ ꯏ ꯔꯤꯛꯁꯣꯒꯁꯨ ꯂꯩ꯫ ꯏꯕꯦꯝꯃ, ꯅꯣꯏꯗꯤ ꯀꯩ ꯌꯨꯝꯅꯣ? ꯀꯔꯤ ꯌꯨꯝꯅꯥꯛꯅꯣ? ꯑꯩꯈꯣꯏ ꯀꯩꯅꯣꯅꯤꯅꯦ꯫ ꯅꯪ ꯁꯣꯝꯗ ꯊꯣꯛꯂꯛꯑꯣ, ꯃꯤ ꯐꯤ ꯁꯦꯠꯂꯤ ꯃꯥꯜꯂꯦ, ꯅꯨꯡꯉꯥꯏꯇꯦ꯫ ꯅꯪꯗꯤ ꯊꯣꯛꯂꯛꯑꯣ꯫ ꯑꯗꯩ ꯅꯨꯄꯤ ꯃꯆꯥ ꯑꯃ꯫ ꯀꯔꯤ ꯇꯧꯔꯦ ꯅꯣꯏꯗꯤ? ꯂꯥꯎ, ꯂꯥꯎ, ꯁꯤꯗ ꯂꯥꯎ, ꯋꯥꯔꯤ ꯁꯥꯟꯅꯁꯤ꯫ ꯁꯤꯗ ꯋꯥꯔꯤ ꯁꯥꯟꯅꯁꯤ ꯂꯥꯎꯅꯦ꯫ ꯏꯕꯦꯝꯃ, ꯑꯃꯨꯛꯇ ꯂꯥꯎꯅꯦ, ꯑꯩ ꯃꯅꯤꯄꯨꯔꯗꯒꯤ ꯃꯩꯇꯩ ꯊꯤꯔꯛꯏꯕ ꯅꯨꯄꯥꯅꯤꯅꯦ꯫ ꯃꯤꯇꯩ ꯄꯨꯝꯅꯃꯛ ꯀꯔꯥꯏ ꯀꯔꯥꯏ ꯂꯩ? ꯌꯨꯇꯨꯕꯀꯤꯅꯤꯅꯦ꯫ ꯌꯨꯇꯨꯕꯅꯤ ꯍꯥꯏꯒꯦꯔꯥ, ꯃꯩꯇꯩ ꯊꯤꯕꯅꯦ꯫ ꯍꯌꯦꯡ ꯐꯣꯇꯣ ꯀꯥꯞꯇꯣꯏꯅꯤ꯫ ꯇꯧꯔꯤꯁꯦ꯫ ꯀꯩꯒꯤꯅꯣ ꯏꯀꯥꯏꯔꯤꯕꯣ? ꯁꯤ ꯂꯥꯎ, ꯁꯤ ꯂꯥꯎ꯫ ꯀꯣꯟ ꯐꯦꯡꯉꯤꯕ꯭ꯔꯣ? ꯂꯥꯎꯅꯦ ꯏꯕꯦꯝꯃ, ꯑꯝꯇ ꯊꯣꯛꯂꯛꯎꯅꯦ ꯀꯩꯅꯣꯅꯦ, ꯋꯥꯔꯤ ꯑꯝꯇ ꯍꯥꯏꯐꯦꯠꯇꯪ ꯍꯪꯒꯦꯅꯦ, ꯀꯔꯤ ꯀꯔꯤ, ꯀꯩꯁꯨ, ꯍꯥ? ꯑꯝꯇ ꯃꯣꯏ ꯀꯗꯥꯏꯗꯅꯣꯝ ꯆꯠꯅꯅꯕꯒꯤ ꯏꯃꯨꯡꯗ ꯃꯧ ꯑꯃꯒ ꯃꯧ ꯅꯍꯥꯅꯤ꯫ ꯑꯣ, ꯀꯦꯗꯅ ꯂꯩꯖꯔꯝꯃꯤ, ꯑꯗ ꯑꯩꯅ ꯗꯤꯁꯇꯔꯕ ꯇꯧꯔꯦ꯫ ꯏꯕꯦꯝꯃ, ꯅꯪ ꯅꯃꯤꯡ ꯀꯔꯤ ꯀꯧꯏ? ꯍꯥꯏꯔꯣ, ꯍꯥꯏꯔꯣ꯫ ꯀꯩꯅꯣ ꯃꯤꯡ ꯈꯪꯗ꯭ꯔꯣ ꯀꯩꯅꯣ? ꯍꯥꯏ, ꯍꯥꯏꯔꯣ꯫ ꯃꯤꯡ ꯍꯥꯏꯕꯕꯨ ꯀꯩꯅꯣ? ꯅꯪ ꯊꯣꯛꯂꯛꯎꯅꯦ꯫ ꯏꯀꯥꯏꯕ꯭ꯔꯣ? ꯀꯔꯤ ꯀꯧꯏ ꯅꯪ ꯅꯃꯤꯡꯗꯤ? ꯕꯤꯖꯌꯥ ꯀꯧꯏ꯫ ꯕꯤꯖꯌꯥ, ꯀꯩ ꯌꯨꯝ ꯅꯤꯉꯣꯜꯅꯣ? ꯅꯣꯏ ꯌꯨꯝꯅꯥꯛ, ꯏꯄꯥꯝꯒꯤ ꯌꯨꯝꯅꯥꯛ ꯀꯩꯅꯣ? ꯁꯥꯒꯩ, ꯁꯥꯒꯩ꯫ ꯑꯁꯦꯝ꯫ ꯑꯁꯦꯝꯅꯦ꯫ ꯀꯔꯤ ꯂꯝꯅꯣ ꯏꯄꯥꯝꯁꯦ? ꯃꯨꯀꯥꯕꯤꯜ꯫ ꯀꯔꯤ? ꯃꯨꯀꯥꯕꯤꯜ ꯗꯥꯏ꯫ ꯃꯨꯀꯥꯕꯤꯜ ꯍꯥꯏꯁꯤꯅ ꯀꯌꯥꯝ ꯂꯥꯞꯄꯦ? ꯂꯥꯞꯄꯤꯁꯦ, ꯑꯁ, ꯑꯩꯈꯣꯏꯅ ꯇꯥꯗ꯭ꯔꯤꯕ, ꯑꯩ ꯑꯣꯈꯥꯛ ꯈꯪꯉꯦꯅ ꯇꯧꯔꯤ꯫ ꯃꯨꯀꯥꯕꯤꯜ ꯍꯥꯏꯕ ꯈꯨꯜ ꯑꯃꯁꯨ ꯊꯣꯛꯂꯛꯑꯦ꯫ ꯑꯣ, ꯑꯗꯒꯤ ꯁꯤꯒꯤ ꯏꯄꯥꯝ, ꯅꯨꯄꯥꯒꯤ ꯃꯌꯨꯝꯁꯤꯅ ꯀꯔꯤ? ꯅꯥꯟꯗꯩꯕꯝ꯫ ꯅꯥꯟꯗꯩꯕꯝ꯫ ꯑꯗꯨ ꯅꯨꯄꯥꯗꯤ ꯀꯩ, ꯀꯩꯅꯣ, ꯏ-ꯔꯤꯛꯁꯣ ꯊꯧꯔꯤꯔꯣ? ꯍꯧꯖꯤꯛ ꯀꯩꯅꯣꯗ ꯂꯩ, ꯁꯤꯜꯆꯔꯗ ꯀ꯭ꯔꯦꯟ ꯑꯣꯄꯔꯦꯇꯔ ꯑꯣꯏꯔꯤ꯫ ꯑꯣ, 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 ꯐꯩ꯫ ꯏꯆꯥꯁꯤꯡꯂ ꯑꯁꯤꯗ ꯂꯩꯔꯤꯁꯦ ꯀꯔꯤꯁꯤꯡꯅꯣ? ꯑꯉꯥꯡꯁꯤꯡ꯫ ꯑꯣ, ꯐꯔꯦ, ꯐꯔꯦ꯫ ꯅꯣꯏꯒꯤ ꯀꯩꯅꯣꯁꯤꯗ, ꯕꯟꯗꯥ ꯕꯤꯜꯁꯤꯗꯩꯁꯤꯗ ꯀꯩꯅꯣ, ꯃꯩꯇꯩ ꯌꯨꯝ ꯀꯌꯥꯝ ꯂꯩꯒꯦ? 15ꯃꯨꯛ ꯂꯩ꯫ 15ꯃꯨꯛ? ꯌꯥꯝꯃꯤ, ꯍꯥꯏꯐꯦꯠ ꯌꯥꯝꯃꯤ꯫ 15ꯃꯨꯛ ꯂꯩꯅꯤ꯫ ꯃꯤꯗꯤ ꯀꯌꯥꯝ ꯅꯣꯏ ꯈꯪꯕ꯭ꯔꯥ ꯍꯥꯏꯐꯦꯠ? ꯃꯤ ꯄꯨꯟꯅ ꯀꯌꯥꯃꯨꯛ ꯂꯩꯔꯝꯅꯤ? 15ꯁꯤꯗ ꯃꯉꯥ ꯃꯉꯥꯗꯤ ꯍꯦꯟꯅ ꯂꯩꯔꯝꯗꯧ ꯃꯥꯜꯂꯦ꯫ ꯅꯣꯏꯗꯗꯤ ꯌꯥꯝ, ꯅꯣꯏꯗꯗꯤ ꯃꯤ ꯃꯉꯥ ꯍꯦꯜꯂꯦ꯫ 100 ꯈꯔ ꯍꯦꯜꯂꯦ꯫ ꯑꯗꯣ ꯍꯪꯒꯦ ꯇꯧꯔꯤꯅꯦ ꯏꯕꯦꯝꯃ, ꯅꯣꯏ ꯀꯗꯥꯏ ꯆꯠꯇꯣꯏꯅꯣ? ꯑꯩ ꯍꯧꯖꯤꯛ ꯀꯩꯅꯣ, ꯂꯂꯥꯗ ꯆꯠꯇꯣꯏꯅꯦ꯫ ꯂꯂꯥꯗ? ꯑꯣ, ꯅꯣꯏ ꯀꯩꯊꯦꯜ ꯀꯥꯕꯁꯦ ꯀꯥꯇꯂꯤꯆꯔꯥ ꯀꯥꯗ꯭ꯔꯣ? ꯑꯩꯈꯣꯏꯗꯤ ꯃꯔꯤ ꯃꯇꯥꯡ꯫ ꯑꯣ, ꯑꯣ, ꯑꯣ꯫ ꯐꯔꯦ, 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 ꯐꯔꯦ꯫ ꯑꯗꯨ ꯁꯨꯝ ꯍꯪꯒꯦ ꯇꯧꯕꯅꯤꯅ, ꯅꯨꯡꯉꯥꯏꯖꯔꯦ, ꯅꯨꯡꯉꯥꯏꯖꯔꯦ꯫ ꯕꯟꯗꯥꯕꯤꯜꯒꯤ ꯃꯩꯇꯩ ꯀꯩꯅꯣꯅꯤ ꯇꯧꯔꯤꯁꯦ, ꯃꯩꯇꯩꯁꯤꯡꯅꯤ꯫ ꯑꯩꯈꯣꯏ ꯃꯤꯇꯩ ꯂꯩꯕꯁꯦ ꯀꯔꯥꯏ ꯀꯔꯥꯏ ꯂꯩ? ꯀꯥꯇꯂꯤꯆꯔꯥꯗ ꯃꯩꯇꯩ ꯂꯩ ꯍꯥꯏꯕꯅꯇꯪ ꯑꯩꯅ ꯍꯥꯟꯅꯗꯒꯤ ꯈꯪꯖꯕ꯫ ꯑꯗꯨ ꯀꯥꯇꯂꯤꯆꯔꯥꯗ ꯂꯩꯔꯤꯕꯁꯤ ꯇꯥꯎꯟ ꯃꯅꯨꯡꯗꯒꯤ ꯍꯦꯟꯗꯣꯛꯑꯒ ꯕꯟꯗꯥꯕꯤꯜ ꯀꯧꯏ ꯍꯥꯏꯕꯗꯨꯗꯤ ꯑꯩ ꯍꯥꯟꯅ ꯈꯪꯖꯗꯕ, ꯉꯁꯤ ꯈꯪꯖꯔꯦ꯫ ꯑꯗꯒꯤ ꯃꯥꯅ ꯑꯃꯨꯛ ꯀꯔꯤꯑꯕ, ꯀꯔꯤ ꯎꯀꯥꯕꯤꯜ? ꯃꯣꯀꯥꯕꯤꯜ꯫ ꯃꯣꯀꯥꯕꯤꯜ ꯍꯥꯏꯕ ꯃꯐꯝ ꯑꯃꯗꯁꯨ ꯈꯔ, ꯁꯨꯃꯥꯏꯅ ꯇꯧꯅ ꯃꯩꯇꯩꯁꯦ ꯆꯣꯏꯅ ꯆꯣꯏꯅ꯫ ꯑꯗꯣ ꯀꯩꯅꯣꯒꯤꯁꯤꯗꯤ, ꯑꯩꯈꯣꯏꯒꯤ ꯕꯟꯗꯥꯕꯤꯜ ꯀꯇꯂꯤꯁꯔꯥꯒꯤꯁꯤꯗꯤ ꯑꯗꯨꯝ ꯆꯪꯉꯛꯄꯒꯤ ꯂꯝꯕꯤꯗꯨꯗꯤ ꯄꯨꯔꯥ ꯀꯪꯀ꯭ꯔꯤꯠ ꯄꯨꯝꯍꯩ ꯍꯩꯗꯅ ꯇꯧꯔꯦ꯫ ꯑꯗꯨꯒ ꯍꯧꯖꯤꯛꯀꯤ ꯁꯣꯝꯒꯤ ꯅꯥꯀꯟꯒꯤ ꯂꯝꯕꯤꯁꯤꯅ ꯈꯤꯇꯪ ꯐꯠꯇꯕꯗꯧꯅ ꯇꯧꯏ꯫ ꯑꯗꯨ ꯃꯁꯤ ꯑꯗꯨꯝ ꯐꯔꯛꯀꯅꯤ ꯍꯥꯏꯅ ꯊꯥꯖꯩ꯫ ꯑꯗꯨꯒ ꯀꯇꯂꯤꯁꯔꯥꯁꯤ 1.5 ꯀꯤꯂꯣꯃꯤꯇꯔꯗ ꯂꯩꯕꯅꯤꯅ, ꯀꯇꯂꯤꯁꯔꯥ ꯇꯥꯎꯟꯁꯤ ꯌꯥꯝ ꯆꯥꯎꯔꯕꯅꯤꯅ, ꯆꯞ ꯆꯥꯅ ꯇꯥꯎꯟ ꯑꯃꯒꯤ ꯐꯦꯁꯤꯂꯤꯇꯤ ꯂꯣꯏꯅꯃꯛ ꯂꯩꯕꯅꯤꯅ, ꯑꯩꯈꯣꯏꯒꯤ ꯊꯣꯏꯗꯣꯛ ꯌꯥꯝꯅ ꯃꯍꯩ ꯃꯁꯤꯡꯒꯤ, ꯑꯗꯒꯤ ꯁꯦꯟꯗꯥꯟ ꯂꯝꯕꯤꯒꯤ ꯀꯔꯤꯒꯤꯗꯤ ꯑꯩꯈꯣꯏ ꯊꯣꯏꯗꯣꯛꯅ ꯑꯋꯥꯕ ꯂꯩꯔꯣꯏ꯫ ꯁꯤꯁꯨ ꯃꯩꯇꯩꯒꯤ ꯑꯣꯏꯔꯝꯃꯗꯤ, ꯃꯩꯇꯩ ꯉꯥꯛꯇꯅꯦꯕ꯫ ꯑꯗꯨꯅꯤ, ꯑꯗꯨꯅ ꯃꯁꯤ ꯀꯇꯂꯤꯁꯔꯥꯒꯤ ꯕꯟꯗꯥꯕꯤꯜꯒꯤ ꯃꯩꯇꯩ ꯈꯨꯡꯒꯪꯁꯤꯁꯨ ꯑꯁꯨꯃꯥꯏꯅ ꯎꯠꯆꯔꯒ ꯉꯁꯤꯒꯤ ꯑꯩꯒꯤ ꯈꯣꯡꯆꯠ ꯃꯥꯏꯀꯩ ꯑꯁꯣꯝꯒꯤꯁꯦ ꯑꯇꯩ ꯈꯨꯟ ꯃꯌꯥꯝ ꯑꯃ ꯂꯩꯔꯤ꯫ ꯃꯌꯥꯝꯗꯨ ꯂꯣꯏꯅꯃꯛ ꯅꯣꯡꯃꯗ ꯊꯨꯡꯅ ꯆꯠꯄꯗꯤ ꯌꯥꯔꯣꯏꯗꯕꯅꯤꯅ, ꯑꯗꯨꯒ ꯑꯩꯒꯤ ꯍꯟꯗꯛꯀꯤ ꯈꯣꯡꯆꯠ ꯑꯁꯤꯗꯁꯨ ꯑꯩꯈꯣꯏꯒꯤ ꯂꯣꯏꯅꯃꯛ ꯊꯨꯡꯅ ꯆꯠꯄ ꯌꯥꯔꯣꯏꯗꯕꯅꯤ꯫ ꯃꯩꯇꯩ ꯃꯆꯥ ꯌꯥꯎꯕ꯭ꯔꯥ ꯅꯣꯏ? ꯃꯩꯇꯩ ꯃꯆꯥꯅꯤ ꯃꯥ꯫ ꯃꯩꯇꯩ ꯃꯆꯥꯅꯤ꯫ ꯄꯨꯄꯨ ꯋꯥꯔꯤ ꯁꯥꯁꯤ꯫ ꯅꯪ ꯅꯃꯤꯡ ꯀꯔꯤ ꯀꯧꯕ? ꯋꯥꯡꯂꯦꯟ ꯁꯤꯡꯍꯣ꯫ ꯀꯔꯤ? ꯋꯥꯡꯂꯦꯟ ꯁꯤꯡꯍꯣ꯫ ꯃꯪꯂꯦꯝ ꯍꯥꯏꯕ꯭ꯔꯣ, ꯋꯥꯡꯂꯦꯟ ꯍꯥꯏꯕ꯭ꯔꯣ? ꯋꯥꯡꯂꯦꯟ꯫ ꯋꯥꯡꯂꯦꯟ꯫ ꯑꯗꯒꯤ ꯅꯕꯥꯅꯤꯁꯨꯔꯥ? ꯅꯠꯇꯦ, ꯃꯣꯏꯅ ꯑꯇꯣꯞꯄꯅꯤ꯫ ꯑꯇꯣꯞꯄꯔꯥ? ꯋꯥꯡꯂꯦꯟ, ꯅꯪꯒ ꯊꯣꯛꯃꯤꯟꯅꯔꯛꯏꯗꯣ? ꯅꯣꯏꯒꯤꯗꯤ ꯌꯨꯝꯅꯥꯛ ꯀꯔꯤꯅꯣ? ꯁꯥꯒꯩ, ꯁꯥꯒꯩ꯫ ꯁꯥꯒꯩ ꯀꯔꯤꯅꯣ? ꯍꯥꯏꯔꯣ꯫ ꯅꯣꯏ ꯊꯣꯛꯆꯣꯝꯂꯥ, ꯀꯩꯅꯣꯔꯣ, ꯀꯔꯤꯅꯣ, ꯀꯩꯁꯥꯝꯂꯥ, ꯂꯥꯏꯁ꯭ꯔꯝꯂꯥ ꯍꯥꯏꯗ꯭ꯔꯣ? ꯑꯝꯇ ꯇꯥꯛꯄꯤꯗ꯭ꯔꯣ? ꯍꯥ? ꯀꯥꯎꯈ꯭ꯔꯕꯅꯦ? ꯀꯥꯎꯈ꯭ꯔꯦ? ꯑꯆꯥ, ꯅꯪ ꯃꯩꯇꯩꯔꯥ? ꯁꯦ ꯂꯥꯎ, ꯁꯦ ꯂꯥꯎ꯫ ꯏꯕꯨꯡꯉꯣ, ꯅꯪ ꯑꯝꯇ ꯂꯥꯎ꯫ ꯁꯤꯐꯥꯎꯗ ꯑꯝꯇ ꯂꯥꯎ꯫ ꯌꯥꯎꯁꯦ꯫ ꯑꯣ, ꯌꯨꯝ ꯅꯨꯡꯉꯥꯏꯕ ꯑꯃ ꯃꯩꯇꯩꯒꯤꯅꯦ ꯑꯗꯣ꯫ ꯅꯪ ꯅꯃꯤꯡ ꯀꯔꯤ ꯀꯧꯕ? ꯕꯤꯀꯥꯁ ꯁꯤꯡꯍ꯫ ꯕꯤꯀꯥꯁ? ꯀ꯭ꯂꯥꯁ ꯀꯌꯥ ꯇꯝꯃꯦ? 9꯫ ꯀꯗꯥꯏꯗ ꯇꯝꯃꯦ? ꯁꯜꯃꯥꯁ꯫ ꯀꯥꯇꯂꯤꯁꯔꯥꯔꯣ? ꯀꯥꯇꯂꯤꯁꯔꯥ ꯁꯜꯃꯥꯁ ꯁ꯭ꯀꯨꯜ꯫ ꯄ꯭ꯔꯥꯏꯚꯦꯠ ꯁ꯭ꯀꯨꯜꯂꯣ, ꯁꯔꯀꯥꯔꯒꯤꯔꯣ? ꯁꯔꯀꯥꯔꯒꯤ꯫ ꯁꯔꯀꯥꯔꯒꯤꯗ? ꯅꯣꯏꯒꯤ ꯌꯨꯝꯅꯥꯛ ꯀꯔꯤꯅꯣ? ꯌꯨꯝꯅꯥꯝꯗꯤ ꯀꯩꯅꯣꯅꯤ꯫ ꯌꯨꯝꯅꯥꯛ ꯍꯥꯏꯗꯤ? ꯌꯨꯝꯅꯥꯛ, ꯅꯪ ꯁꯥꯒꯩ꯫ ꯁꯥꯒꯩꯗꯤ ꯀꯩꯅꯣ, ꯌꯨꯝꯅꯥꯝ꯫ ꯌꯨꯝꯅꯥꯝꯅꯦꯕ꯫ ꯚꯦꯔꯤ ꯒꯨꯗ꯫ ꯁꯤ ꯈꯪꯉꯕ? ꯃꯉꯣꯟꯗ ꯈꯔ ꯇꯥꯛꯄꯤꯌꯨ, ꯃꯣꯏꯒꯤ ꯌꯨꯝꯅꯥꯛ ꯈꯔ ꯇꯥꯛꯄꯤꯌꯨ꯫ ꯂꯥꯏꯔꯤꯛ ꯌꯥꯝ ꯐꯖꯅ ꯍꯩꯌꯨꯀꯣ꯫ ꯅꯣꯏ ꯕꯕꯥꯗꯤ ꯀꯩ ꯊꯕꯛ ꯇꯧꯔꯤ? ꯁꯨꯝ ꯒꯥꯔꯤꯒꯤ ꯊꯕꯛ ꯁꯨꯏ꯫ ꯒꯥꯔꯤꯒ ꯊꯧꯋꯦꯕ꯫ ꯅꯣꯏ ꯌꯨꯝ ꯌꯥꯝ ꯅꯨꯡꯉꯥꯏꯅ ꯂꯩꯔꯦ꯫ ꯌꯥꯝ ꯅꯨꯡꯉꯥꯏꯔꯦ꯫ ꯕꯟꯗꯥꯕꯤꯜꯒꯤ ꯀꯩꯅꯣꯁꯤ, ꯉꯥꯏꯈꯣ꯫ ꯀꯔꯤꯕ ꯅꯪ ꯃꯃꯤꯡꯗꯣ? ꯕꯤꯀꯥꯁ꯫ ꯕꯤꯀꯥꯁꯀ ꯑꯩ ꯁꯤ ꯂꯥꯎ꯫ ꯕꯤꯀꯥꯁꯀ ꯋꯥꯡꯂꯦꯟꯒ꯫ ꯍꯥ? ꯕꯤꯀꯥꯁꯀ ꯋꯥꯡꯂꯦꯟꯒꯗ ꯁꯤꯗ ꯂꯦꯞꯄꯣ ꯑꯝꯇ꯫ ꯁꯣꯝꯗ ꯂꯦꯞꯄꯣ, ꯅꯨꯡꯁꯥ ꯌꯦꯛꯁꯤꯜꯂꯦ꯫ ꯉꯁꯤ ꯑꯩꯅ ꯀꯥꯇꯂꯤꯁꯔꯥꯗ ꯂꯩꯕ ꯃꯩꯇꯩꯁꯤꯡ ꯂꯣꯏꯅꯃꯛꯇꯤ ꯅꯠꯇ꯭ꯔꯦ, ꯕꯟꯗꯥꯕꯤꯜꯗ ꯂꯩꯕ ꯃꯩꯇꯩꯁꯤꯡ, ꯀꯥꯇꯂꯤꯁꯔꯥꯒꯤ ꯕꯟꯗꯥꯕꯤꯜ, ꯕꯟꯗꯥꯕꯤꯜ ꯍꯥꯏꯔꯒ ꯑꯗꯨꯝ ꯈꯪꯅꯕ ꯃꯅꯤꯄꯨꯔꯤ ꯒꯥꯎꯒ ꯍꯥꯏꯗ꯭ꯔꯥ? ꯃꯃꯤꯡꯁꯦ ꯑꯁꯦꯡꯕ? ꯃꯅꯤꯄꯨꯔꯤ ꯒꯥꯎ ꯑꯗꯨꯝ ꯍꯥꯏ꯫ ꯃꯅꯤꯄꯨꯔꯤ ꯒꯥꯎ ꯑꯗꯨꯝ ꯍꯥꯏꯌꯦꯕ꯫ ꯕꯟꯗꯥꯕꯤꯜꯗꯤ ꯍꯥꯏꯕ ꯑꯦꯂꯥꯀꯥꯁꯦ꯫ ꯑꯣ, ꯑꯁꯤꯗꯩꯁꯤꯗ ꯏꯕꯦꯝꯃ ꯑꯃꯁꯨ ꯂꯥꯛꯑꯦ꯫ ꯑꯗꯨ ꯆꯠꯈ꯭ꯔꯦ, ꯏꯀꯥꯏꯕ꯭ꯔꯥ ꯀꯩꯅꯣ꯫ ꯑꯣ, ꯃꯕꯥꯅꯤꯗ ꯂꯣꯏꯁꯤꯟꯕ ꯌꯥꯗꯦ꯫ ꯅꯣꯏꯒꯤ ꯆꯪꯐꯝꯗꯣ, ꯆꯪꯐꯝꯗꯨꯗꯩꯗ ꯃꯩꯇꯩ ꯍꯣꯇꯦꯜ ꯑꯃ ꯂꯩꯅ꯫ ꯑꯗꯨꯗ ꯂꯣꯏꯁꯤꯜꯂꯒꯦ꯫ ꯐꯔꯦ, ꯐꯔꯦ, ꯅꯨꯡꯉꯥꯏꯔꯦ꯫ ꯋꯥꯡꯂꯦꯟꯒ ꯕꯤꯀꯥꯁꯀ ꯂꯥꯏꯔꯤꯛ ꯌꯥꯝ ꯍꯩꯔꯛꯎꯀꯣ꯫ ꯑꯗꯨ ꯅꯪꯅ, ꯕꯤꯀꯥꯁ, ꯅꯪꯅ ꯋꯥꯡꯂꯦꯟꯗ ꯃꯣꯏꯒꯤ ꯌꯨꯝꯅꯥꯛ ꯁꯤꯅꯤ ꯍꯥꯏꯗꯣ ꯈꯔ ꯇꯝꯕꯤꯌꯨ꯫ ꯌꯨꯝꯅꯥꯛ ꯍꯥꯏꯕꯒ ꯁꯥꯒꯩ ꯍꯥꯏꯕꯒ ꯀꯌꯨꯝꯅꯣꯅ ꯍꯪꯉꯛꯄꯒ ꯌꯨꯝꯅꯥꯛ ꯀꯩꯅꯣ ꯍꯪꯉꯛꯄꯒ ꯁꯥꯒꯩ ꯀꯩꯅꯣ ꯍꯥꯏꯕꯒ ꯆꯞ ꯃꯥꯟꯅꯩꯀꯣ꯫ ꯅꯣꯏ ꯈꯪꯍꯧꯔꯣ ꯀꯣ꯫ ꯋꯥꯡꯂꯦꯟ ꯆꯠꯂꯦꯀꯣ꯫ ꯂꯥꯏꯔꯤꯛ ꯍꯩꯔꯣ꯫ ꯑꯩꯈꯣꯏꯒꯤ ꯕꯟꯗꯥꯕꯤꯜ ꯆꯪꯐꯝꯗ ꯃꯩꯇꯩꯒꯤ ꯍꯣꯇꯦꯜ ꯑꯃꯈꯛ ꯂꯩ꯫ ꯃꯗꯩꯗ ꯉꯁꯤꯒꯤ, ꯑꯩꯒꯤ ꯉꯁꯤ ꯅꯨꯃꯤꯠꯀꯤ ꯑꯣꯏꯅ ꯁꯣꯝ ꯃꯥꯏꯀꯩꯗ ꯂꯩꯕ ꯃꯩꯇꯩꯁꯤꯡ ꯈ꯭ꯋꯥꯏꯒꯤ ꯃꯐꯝꯗ ꯁꯛꯇꯥꯛꯆꯕꯒꯤꯗꯨ ꯑꯩ ꯂꯣꯏꯁꯤꯟꯖꯅꯕ ꯇꯧꯖꯒꯦ꯫ ꯍꯣꯇꯦꯜꯗꯨ ꯇꯥꯟꯅ ꯆꯠꯆꯒꯦ꯫ ꯑꯩꯈꯣꯏ ꯕꯟꯗꯥꯕꯤꯜꯗꯒꯤ ꯊꯣꯛꯆꯔꯛꯑꯦ꯫ ꯕꯟꯗꯥꯕꯤꯜ ꯆꯪꯈꯤꯕꯗꯨ ꯀꯩꯅꯣꯅꯤꯅꯦ, ꯑꯋꯥꯡ ꯅꯣꯡꯆꯨꯞ ꯄꯥꯡꯅꯅꯤꯅꯦ꯫ ꯂꯝꯕꯤ ꯌꯥꯝ ꯐꯩ, ꯉꯁꯥꯏ ꯎꯕꯤꯔꯦ꯫ ꯑꯗ ꯆꯪꯖꯔꯨꯔꯦ ꯈꯨꯟꯁꯤꯡ, ꯂꯝꯕꯤꯗ ꯊꯦꯡꯅꯕꯗꯨꯁꯨ ꯎꯅꯖꯔꯦ꯫ ꯑꯗꯣ ꯁꯤ ꯊꯣꯛꯂꯛꯑꯒ ꯉꯁꯥꯏꯒꯤ ꯁꯤꯒꯤ ꯂꯝꯕꯤꯁꯤ ꯑꯩꯈꯣꯏ ꯃꯤꯖꯣꯔꯥꯝ ꯇꯥꯟꯅ ꯆꯠꯈ꯭ꯔꯤꯕ ꯁꯤꯜꯆꯔꯗꯩ ꯂꯥꯛꯏꯕ ꯍꯥꯏꯋꯦꯅꯤ꯫ ꯃꯣꯏꯅꯗꯤ ꯕꯥꯏꯄꯥꯁ ꯍꯥꯏ꯫ ꯍꯥꯏꯋꯦꯗꯨ ꯂꯝꯕꯤ ꯁꯤꯠ ꯅꯥꯜꯂꯤ꯫ ꯑꯗꯨꯒ ꯃꯥꯡꯗ ꯇ꯭ꯔꯛ ꯆꯠꯈ꯭ꯔꯤꯕꯁꯤꯅ ꯑꯩꯈꯣꯏꯒꯤ ꯀꯩꯅꯣꯅꯤ, ꯀꯇꯂꯤꯆꯔꯥ, ꯉꯁꯥꯏꯒꯤ ꯑꯩꯈꯣꯏꯅ ꯁꯕꯋꯦꯗꯒ ꯂꯥꯛꯆꯕ ꯀꯇꯂꯤꯆꯔꯥ ꯇꯥꯎꯟꯗꯨꯅꯤ꯫ ꯀꯇꯂꯤꯆꯔꯥꯁꯦ ꯀꯤꯂꯣꯃꯤꯇꯔ 1 ꯐꯥꯗꯕ, ꯀꯤꯂꯣꯃꯤꯇꯔ ꯃꯈꯥꯏꯗꯤ ꯈꯤꯇꯪ ꯍꯦꯜꯂꯝꯒꯗ꯭ꯔꯥ꯫ ꯁꯤꯒꯤ ꯂꯝꯂꯣꯡ ꯃꯔꯤ ꯐꯥꯡꯕ ꯁꯤꯒꯤ ꯀꯥꯔ ꯑꯉꯧꯕ ꯑꯃ ꯆꯠꯈ꯭ꯔꯤꯁꯤꯅ ꯑꯩꯈꯣꯏ ꯂꯥꯂꯥ ꯆꯠꯇꯣꯔꯤꯕꯅꯤ꯫ ꯂꯥꯂꯥꯁꯤ ꯀꯤꯂꯣꯃꯤꯇꯔ ꯀꯌꯥ? 13 ꯀꯤꯂꯣꯃꯤꯇꯔ, 13ꯗ ꯂꯥꯂꯥ ꯂꯩꯔꯦ꯫ ꯑꯩꯈꯣꯏ ꯂꯥꯂꯥꯗ ꯊꯨꯡꯉꯕꯒꯨꯝꯕꯅꯤ꯫ ꯑꯩꯈꯣꯏ ꯍꯟꯖꯔꯛꯑꯦ꯫ ꯑꯗꯨꯒ ꯁꯤꯒꯤ ꯀꯩꯅꯣꯁꯤꯗꯩꯁꯤꯗ ꯆꯔꯥꯂꯤ ꯍꯥꯏꯇꯥꯔꯦꯅꯦ꯫ ꯀꯔꯤ ꯆꯔꯥꯂꯤ ꯍꯥꯏꯁꯦ? ꯃꯐꯝꯁꯤꯔꯣ? ꯑꯣ, ꯀꯥꯇꯤꯁꯔꯥ ꯑꯩꯈꯣꯏ ꯕꯥꯏꯄꯥꯁ ꯇꯤꯟ ꯃꯨꯈꯥ ꯀꯧꯋꯦ꯫ ꯕꯥꯏꯄꯥꯁ ꯇꯤꯟꯃꯨꯈꯥ꯫ ꯕꯥꯒꯥꯟ ꯇꯤꯟꯃꯨꯈꯥ ꯀꯧꯋꯦ꯫ ꯕꯥꯒꯥꯟ ꯇꯤꯟꯃꯨꯈꯥ꯫ ꯀꯥꯇꯂꯤꯆꯔꯥ ꯕꯥꯒꯥꯟ ꯇꯤꯟꯃꯨꯈꯥ ꯀꯧꯏ꯫ ꯁꯤꯒꯤꯁꯤꯗꯩꯁꯤꯗ ꯑꯩꯈꯣꯏꯒꯤ ꯕꯟꯗꯥꯕꯤꯜꯒꯤ ꯃꯩꯇꯩ ꯂꯩꯕꯁꯤꯡ ꯆꯪꯈ꯭ꯔꯦ, ꯑꯩꯈꯣꯏ ꯊꯣꯛꯆꯔꯛꯑꯦ꯫ ꯑꯣꯖꯥ ꯊꯦꯡꯅꯖꯔꯝꯕꯗꯨ ꯁꯤꯗ ꯂꯩꯕꯤꯔꯝꯃꯦ꯫ ꯍꯣꯇꯦꯜ ꯑꯃ ꯂꯩ꯫ ꯁꯤꯗꯩꯁꯤꯗ ꯏꯕꯨꯡꯉꯣ ꯑꯃ ꯀꯩꯅꯣ ꯕꯣꯔꯥ ꯍꯧꯔꯤ꯫ ꯏꯕꯨꯡꯉꯣ, ꯅꯪ ꯀꯔꯤ ꯃꯃꯤꯡ ꯀꯧꯏ? ꯑꯩ ꯃꯤꯡ ꯔꯥꯀꯦꯁ ꯀꯧꯏ꯫ ꯀꯩ ꯌꯨꯝꯅꯣ? ꯑꯩ ꯌꯨꯝ ꯍꯥꯏꯗꯤ ꯌꯨꯝꯅꯥꯛꯁꯤ ꯀꯩꯅꯣ? ꯅꯥꯎꯔꯦꯝ꯫ ꯅꯥꯎꯔꯦꯝꯅꯦꯕ꯫ ꯅꯣꯏꯁꯤ ꯁꯤꯗ ꯄꯣꯛꯏꯔꯥ? ꯑꯩꯈꯣꯏ ꯁꯤꯗ ꯄꯣꯛꯄ꯫ ꯏꯕꯦꯝꯃ, ꯅꯪꯒꯤꯗꯤ? ꯑꯩꯒꯤ ꯃꯤꯡ ꯄꯤꯅꯨ ꯀꯧꯏ꯫ ꯕꯦꯃꯨ? ꯄꯤꯅꯨ, ꯄꯤꯅꯨ꯫ ꯄꯤꯅꯨ, ꯀꯩ ꯌꯨꯝ ꯅꯤꯉꯣꯜꯅꯣ? ꯑꯩ ꯅꯥꯎꯔꯦꯝ ꯅꯤꯉꯣꯜꯅꯦ꯫ ꯅꯥꯎꯔꯦꯝ, ꯀꯔꯣꯝꯗ ꯑꯣꯡꯉꯤꯕ? ꯍꯥ? ꯑꯁꯦꯝꯗ ꯌꯨꯝ ꯄꯥꯜꯂꯤꯕ꯫ ꯑꯁꯦꯝꯗ ꯁꯤꯒꯤꯗ? ꯑꯗꯩ ꯏꯄꯥꯝꯒꯤ ꯂꯝꯗꯤ ꯀꯗꯥꯏꯗꯩꯅꯣ? ꯑꯩ ꯑꯗꯨꯝ ꯁꯤꯗꯒꯤꯅꯤ꯫ ꯑꯣ, ꯁꯤꯗꯩ ꯑꯗꯨꯝ? ꯂꯣꯀꯦꯜꯅꯤ꯫ ꯐꯩꯅꯦ, ꯑꯩꯈꯣꯏꯒꯤ, ꯑꯗꯨꯗꯤ ꯑꯁꯦꯝꯒꯤ ꯍꯣꯇꯦꯜꯁꯤꯗ, ꯅꯣꯏ ꯍꯣꯇꯦꯜ ꯃꯃꯤꯡ ꯊꯦꯠꯇꯦ꯫ ꯁꯥꯏꯟꯕꯣꯔꯗ ꯑꯃ ꯃꯅꯤꯄꯨꯔꯤ ꯍꯣꯇꯦꯜ ꯀꯥꯏꯅꯒ, ꯑꯣ, ꯕꯤꯃꯣꯜ ꯐꯥꯁ ꯐꯨꯗ ꯍꯥꯏꯅ ꯑꯃ ꯊꯦꯠꯂꯤ꯫ ꯑꯗꯣ ꯑꯁꯤ ꯃꯄꯥꯟꯗꯗꯤ ꯊꯦꯠꯇꯗꯤ ꯀꯥꯏ ꯈꯪꯒꯗꯒꯦ? ꯕꯤꯃꯣꯜ ꯐꯥꯁ ꯐꯨꯗ ꯍꯥꯏꯅ ꯊꯦꯠꯂꯤ꯫ ꯕꯤꯃꯣꯜ ꯁꯤꯡꯍꯥ ꯀꯥꯏꯅ, ꯁꯤꯡꯍꯥ ꯐꯥꯁ ꯐꯨꯗ ꯀꯥꯏꯅ ꯊꯦꯠꯂꯗꯤ ꯑꯗꯨꯝ ꯃꯩꯇꯩꯒꯤꯅꯦ ꯈꯪꯅꯤ꯫ ꯌꯥꯝ ꯐꯖꯅ ꯐꯥꯁ ꯐꯨꯗꯇ ꯐꯥꯁ ꯐꯨꯗ ꯑꯣꯏꯕ ꯃꯥꯜꯂꯤ, ꯃꯌꯥꯝ ꯆꯥꯅ ꯈꯣꯠꯅꯗꯅ꯫ ꯑꯗꯒꯤ ꯑꯇꯩ ꯑꯊꯨꯝ ꯑꯍꯥꯎꯁꯨ ꯌꯣꯜꯂꯤ ꯃꯣꯏꯁꯦ꯫ ꯑꯩꯈꯣꯏꯒꯤ ꯁꯤꯡꯍꯔꯥ ꯂꯩꯔꯦ, ꯈꯥꯖꯥ ꯂꯩꯔꯦ, ꯑꯗꯒꯤ ꯀꯔꯤ ꯀꯔꯤꯅꯣ ꯃꯌꯥꯝ ꯑꯃ ꯌꯣꯜꯂꯤ꯫ ꯑꯗꯒꯤ ꯕꯣꯔꯥꯁꯨ ꯍꯧꯔꯤ꯫ ꯑꯗꯨꯅꯤ ꯑꯗꯣ, ꯕꯤꯃꯣꯜ ꯐꯥꯁ ꯐꯨꯗ ꯕꯟꯗꯥꯕꯤꯜ ꯆꯪꯕꯒꯤ, ꯂꯝꯂꯣꯡ ꯃꯔꯤ ꯐꯥꯡꯕ ꯁꯤꯗꯩꯁꯤꯗ ꯃꯃꯤꯡ ꯐꯥꯟꯕ ꯃꯐꯝꯁꯤꯒꯤ ꯃꯃꯤꯡꯗꯣ ꯍꯥꯏꯖꯈ꯭ꯔꯦ, ꯑꯩ ꯅꯤꯡꯁꯤꯡꯖꯗ꯭ꯔꯦ꯫ ꯃꯐꯝꯁꯤꯗ ꯉꯁꯤ ꯑꯩꯍꯥꯛꯅ ꯀꯁꯥꯔ ꯂꯝꯗꯝ, ꯕꯔꯥꯛ ꯇꯝꯄꯥꯛꯀꯤ ꯂꯝꯗꯝ ꯑꯃꯗꯤ ꯕ꯭ꯔꯍ꯭ꯃꯄꯨꯇ꯭ꯔ ꯇꯝꯄꯥꯛꯀꯤ ꯂꯝꯗꯝꯗ ꯂꯩꯕ ꯃꯩꯇꯩ ꯂꯩꯕ ꯃꯐꯝꯁꯤꯡ ꯈ꯭ꯋꯥꯏꯒꯤ ꯃꯐꯝꯗ ꯉꯝꯖꯔꯤ ꯃꯈꯩ ꯁꯛꯇꯥꯛꯆꯅꯕ ꯍꯣꯠꯅꯖꯕꯒꯤ ꯈꯣꯡꯆꯠꯀꯤ ꯃꯅꯨꯡ ꯆꯟꯅ ꯉꯁꯤ ꯑꯩꯈꯣꯏꯒꯤ ꯐꯦꯕ꯭ꯔꯨꯋꯥꯔꯤꯒꯤ ꯇꯥꯡ 22, 2025, ꯑꯩꯈꯣꯏꯒꯤ ꯊꯥꯡꯖ ꯅꯨꯃꯤꯠꯇ ꯑꯩꯈꯣꯏꯅ ꯘꯔꯃꯨꯔꯥ, ꯃꯤꯖꯣꯔꯥꯝꯒꯤ ꯕꯣꯔꯗꯔꯒꯤ ꯃꯐꯝ ꯐꯥꯎꯕ ꯆꯠꯆꯔꯨꯔꯒ ꯇꯥꯛꯆꯅꯕ ꯍꯣꯠꯅꯖꯕꯁꯤ ꯃꯐꯝ ꯑꯁꯤꯗ ꯂꯣꯏꯁꯤꯟꯖꯒꯦ꯫ ꯑꯗꯨꯒ ꯑꯩꯍꯥꯛꯀꯤ ꯏꯆꯝ ꯆꯝꯅ ꯍꯣꯠꯅꯖꯕ ꯌꯨꯇ꯭ꯌꯨꯕꯀꯤ ꯆꯦꯅꯦꯜꯗ ꯑꯩꯅ ꯊꯥꯡꯒꯠꯆꯔꯤꯕ ꯈ꯭ꯋꯥꯏꯒꯤ ꯃꯐꯝꯗ ꯊꯝꯖꯔꯤꯕ ꯈꯔ ꯑꯁꯤꯕꯨ ꯌꯦꯡꯕꯤꯔꯤꯕ, ꯇꯥꯕꯤꯔꯤꯕ ꯈ꯭ꯋꯥꯏꯒꯤ ꯃꯐꯝꯗ ꯁꯅꯥꯊꯣꯡꯒꯤ ꯃꯅꯦꯟꯗ꯭ꯔ ꯀꯣꯟꯁꯝ ꯑꯩꯍꯥꯛꯅ, ꯉꯥꯏꯈꯣ, ꯑꯣꯖꯥꯒꯤꯗ ꯁꯛꯇ ꯂꯣꯏꯁꯤꯟꯖꯒꯦ꯫ ꯕꯟꯗꯥꯕꯤꯜꯒꯤ ꯑꯣꯖꯥ ꯍꯧꯖꯤꯛꯀꯤ ꯃꯤꯡꯗꯣ? ꯔꯟꯖꯤꯠ ꯁꯤꯡ꯫ ꯔꯟꯖꯤꯠ ꯁꯤꯡ꯫ ꯔꯟꯖꯤꯠ ꯁꯤꯡ꯫ ꯌꯨꯝꯅꯥꯛꯇꯣ? ꯑꯁꯦꯝ ꯀꯧꯋꯦ꯫ ꯑꯁꯦꯝ ꯔꯟꯖꯤꯠꯀꯤ ꯀꯩꯅꯣꯗ ꯃꯥꯏꯁꯤ ꯎꯠꯆꯔꯒ ꯑꯩ ꯂꯣꯏꯁꯤꯟꯖꯒꯦ꯫ ꯃꯍꯧꯁꯥꯒꯨꯝ ꯁꯅꯥꯊꯣꯡꯒꯤ ꯃꯅꯦꯟꯗ꯭ꯔ ꯀꯣꯟꯁꯝ ꯑꯩꯍꯥꯛꯅ ꯇꯥꯕꯤꯔꯤꯕ, ꯌꯦꯡꯕꯤꯔꯤꯕ ꯈ꯭ꯋꯥꯏꯒꯤ ꯃꯐꯝꯗ ꯅꯣꯜꯂꯨꯛꯆꯔꯤ꯫